ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏ ꯇꯝꯕꯒꯤ 303 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯑꯗꯨ ꯑꯣꯏꯁꯤꯜꯂꯛꯂꯝꯃꯤ ꯑꯃꯥꯏꯕ ꯇꯣꯂꯦꯟ ꯑꯃꯗꯤ ꯃꯅꯤ ꯑꯗꯣ ꯆꯤꯡꯂꯥꯏꯁꯤꯡ ꯑꯗꯨꯒꯤ ꯃꯆꯤꯟꯖꯥꯛ ꯃꯊꯥꯗꯨ ꯃꯈꯣꯏꯅ ꯁꯖꯤꯛ ꯍꯅꯧꯁꯤꯡ ꯑꯗꯨ ꯊꯥꯗꯅ ꯄꯨꯡꯂꯣꯏ ꯂꯣꯏꯔꯕ ꯃꯇꯨꯡ ꯃꯈꯣꯏ ꯑꯅꯤꯃꯛꯇꯨ ꯀꯧꯔꯨꯁꯤꯡ ꯑꯁꯤꯒꯤ ꯑꯋꯥꯡ ꯄꯥꯡꯕ ꯂꯣꯛꯆꯞ ꯑꯗꯣꯝꯗ ꯑꯁꯨꯃꯛ ꯂꯥꯛꯏ ꯑꯃꯥꯏꯕ ꯇꯣꯂꯦꯟꯒꯤ ꯃꯐꯝꯗ ꯃꯅꯤꯅ ꯋꯥꯍꯪ ꯀꯌꯥ ꯃꯊꯪ ꯍꯪꯂꯛꯂꯝꯃꯤ ꯃꯅꯤꯅ ꯑꯣꯖꯥ ꯑꯃꯥꯏꯕ ꯑꯣꯖꯥꯒꯤ ꯃꯐꯝꯗ ꯑꯩꯅ ꯌꯥꯝꯅ ꯈꯪꯅꯤꯡꯕ ꯑꯃꯈꯛꯇꯤ ꯂꯩ ꯇꯁꯦꯡꯅ ꯑꯣꯖꯥꯅ ꯍꯥꯏꯕꯤꯌꯨꯗꯣ ꯑꯃꯥꯏꯕ ꯇꯣꯂꯦꯟ ꯅꯣꯛꯐꯦꯠ ꯇꯧꯔꯒ ꯀꯔꯤꯅꯣ ꯅꯍꯥꯛꯅ ꯈꯪꯅꯤꯡꯂꯤꯕꯗꯣ ꯑꯩꯉꯣꯟꯗ ꯍꯪꯉꯨ ꯑꯩꯅꯕꯨ ꯈꯪꯕ ꯂꯩꯔꯕꯗꯤ ꯍꯦꯛꯇꯃꯛ ꯍꯥꯏꯗꯣꯛꯀꯦ ꯃꯅꯤꯅ ꯑꯣꯖꯥ ꯑꯃꯥꯏꯕ ꯑꯣꯖꯥꯅ ꯑꯩꯉꯣꯟꯗ ꯇꯠꯇꯅ ꯋꯥꯔꯤ ꯂꯤꯕꯤꯕ ꯃꯍꯥꯛꯀꯤ ꯌꯥꯏ ꯇꯝꯕ ꯍꯥꯏꯕ ꯐꯠꯇꯕ ꯈꯣꯏꯌꯨꯝ ꯂꯥꯏ ꯑꯗꯨꯕꯨ ꯀꯌꯥꯒꯤ ꯃꯇꯤꯛ ꯃꯊꯧꯅ ꯂꯩꯕ ꯃꯕꯨꯛꯆꯦꯜ ꯐꯠꯇꯕ ꯂꯥꯏꯕꯨ ꯑꯣꯏꯔꯤꯕ ꯖꯥꯠꯅꯣ ꯃꯍꯥꯛꯀꯤ ꯁꯥꯊꯤꯕ ꯃꯍꯥꯛꯀꯤ ꯃꯑꯣꯡ ꯃꯇꯧ ꯑꯗꯨꯕꯨ ꯑꯩꯉꯣꯟꯗ ꯈꯔ ꯍꯥꯏꯕꯤꯌꯨꯗꯣ ꯑꯃꯥꯏꯕ ꯇꯣꯂꯦꯟꯅ ꯏꯕꯨꯡꯉꯣ ꯃꯅꯤ ꯑꯩꯅꯁꯨ ꯅꯉꯣꯟꯗ ꯀꯌꯥꯔꯛ ꯍꯟꯅ ꯍꯥꯏꯈ꯭ꯔꯕꯗꯨꯅꯤ ꯇꯥꯏꯕꯪ ꯃꯤꯑꯣꯏꯕꯒꯤ ꯃꯉꯛ ꯑꯁꯤ ꯊꯕꯠ ꯀꯛꯊꯠꯂꯒ ꯍꯥꯠꯈꯤꯕꯅꯤ ꯑꯃꯗꯤ ꯃꯍꯥꯛꯀꯤ ꯍꯧꯔꯛꯐꯝ ꯑꯁꯤ ꯃꯃꯥꯡꯒꯤ ꯃꯇꯝꯗ ꯑꯃꯥꯏꯕ ꯁꯥꯕ ꯁꯧ ꯀꯧꯕ ꯍꯨꯔꯥꯟꯕ ꯑꯃꯈꯛ ꯂꯩꯔꯝꯃꯤ ꯃꯗꯨ ꯍꯥꯠꯂꯨꯕ ꯃꯤꯀꯨꯞꯇꯒꯤ ꯃꯍꯥꯛꯀꯤ ꯃꯁꯥꯗꯒꯤ ꯌꯥꯏ ꯇꯝꯕꯗꯨ ꯁꯥꯐꯣꯡꯈꯤꯕꯅꯤ ꯃꯍꯥꯛꯀꯤ ꯑꯁꯤꯕ ꯍꯛꯆꯥꯡꯗꯨꯗꯒꯤ ꯃꯗꯨꯒꯤ ꯂꯤꯈꯨꯜ ꯀꯌꯥ ꯑꯃꯁꯨ ꯂꯩ ꯁꯧ ꯀꯧꯕ ꯑꯃꯥꯏꯕꯗꯨꯒꯤ ꯃꯐꯝꯗ ꯑꯌꯥꯛꯄ ꯃꯤꯆꯩ ꯑꯃꯁꯨ ꯆꯩꯈꯤ ꯍꯥꯏꯗꯨꯅ ꯋꯥꯔꯤ ꯀꯌꯥ ꯑꯃꯁꯨ ꯂꯩ ꯃꯁꯤ ꯄꯨꯝꯅꯃꯛ ꯁꯝꯖꯤꯜꯂꯒ ꯃꯍꯥꯛ ꯑꯁꯤ ꯀꯌꯥꯒꯤ ꯃꯇꯤꯛ ꯁꯥꯊꯤꯒꯤ ꯍꯥꯏꯕ ꯌꯥꯏ ꯇꯔꯦꯠꯀꯤ ꯃꯅꯨꯡꯗ ꯆꯜꯂꯤꯕ ꯊꯥꯡꯌꯥꯏ ꯑꯃꯗꯤ ꯃꯍꯥꯛꯄꯨ ꯂꯣꯏꯁꯤꯟꯅꯕꯒꯤꯗꯃꯛꯇ ꯇꯣꯉꯥꯟꯕ ꯂꯥꯏꯒꯤ ꯑꯣꯏꯕ ꯂꯥꯏꯔꯤꯛ ꯑꯃꯈꯛ ꯂꯩ ꯃꯈꯣꯏ ꯑꯅꯤꯁꯤ ꯅꯠꯇꯅ ꯃꯥꯂꯦꯝ ꯇꯥꯏꯕꯪꯄꯥꯜ ꯑꯁꯤꯗ ꯃꯍꯥꯛꯄꯨ ꯂꯣꯏꯁꯤꯟꯅꯕꯒꯤ ꯃꯔꯨ ꯃꯔꯥꯐꯨꯛꯅ ꯃꯥꯡꯍꯟꯕꯒꯤ ꯑꯇꯣꯞꯄ ꯄꯥꯝꯕꯩ ꯑꯃꯠꯇ ꯂꯩꯇꯦ ꯐꯅ ꯀꯜꯂꯦ ꯈꯣꯏꯌꯨꯝ ꯂꯥꯏ ꯑꯣꯏꯔꯦ ꯍꯥꯏꯗꯨꯅꯁꯨ ꯃꯍꯥꯛꯁꯤ ꯀꯌꯥꯔꯛ ꯍꯥꯠꯈꯤꯁꯅꯨ ꯑꯗꯨꯃꯛ ꯁꯤꯕ ꯅꯥꯏꯗꯨꯅ ꯊꯣꯛꯂꯛꯀꯅꯤ ꯑꯗꯨꯕꯨ ꯊꯥꯡꯌꯥꯏ ꯍꯥꯏꯔꯤꯕ ꯊꯥꯡ ꯑꯁꯤꯅ ꯃꯍꯥꯛ ꯑꯔꯣꯏꯕ ꯐꯪꯅ ꯍꯟꯗꯛꯇꯤ ꯑꯩꯅ ꯂꯣꯏꯁꯤꯜꯂꯒꯗꯕꯅꯤ ꯈꯪꯗ꯭ꯔꯦꯗ ꯏꯕꯨꯡꯉꯣ ꯃꯁꯤꯒꯤ ꯋꯥꯁꯤ ꯇꯣꯛꯁꯤ ꯀꯣꯛ ꯑꯁꯤ ꯌꯥꯝꯅ ꯁꯥꯏꯗ ꯀꯔꯤ ꯇꯧꯒꯗꯕꯅꯣ ꯀꯔꯤ ꯑꯣꯏꯒꯗꯕꯅꯣ ꯈꯪꯗꯦ ꯅꯪꯉꯣꯟꯗ ꯑꯩꯅ ꯇꯝꯒꯗꯕ ꯑꯃ ꯂꯩ ꯅꯨꯃꯤꯗꯥꯡ ꯋꯥꯏꯔꯝꯒꯤ ꯃꯇꯝꯕꯨꯗꯤ ꯑꯣꯏꯁꯤꯜꯂꯛꯏ ꯉꯔꯥꯡ ꯑꯍꯤꯡꯒꯤ ꯃꯇꯝ ꯑꯗꯨꯗ ꯑꯩꯒꯤ ꯂꯣꯏꯅꯕꯤ ꯂꯨꯁꯤ ꯑꯃꯗꯤ ꯏꯆꯥꯅꯤꯄꯥꯜ ꯂꯩꯉꯝ ꯑꯩꯒꯤ ꯏꯃꯥ ꯊꯔꯤꯛꯊ ꯃꯈꯣꯏ ꯑꯍꯨꯝ ꯑꯗꯨ ꯎꯔꯝꯃꯤ ꯑꯋꯥꯕ ꯁꯛꯐꯝꯕꯨ ꯇꯥꯏ ꯃꯈꯣꯏꯅ ꯁꯟꯒꯥꯔꯤ ꯄꯥꯈꯟ ꯌꯥꯎꯔꯕ ꯑꯆꯧꯕ ꯑꯃꯗ ꯇꯣꯡꯗꯨꯅ ꯂꯥꯛꯂꯒ ꯂꯝ ꯀꯣꯏꯔꯤꯕꯅꯤ ꯂꯝ ꯌꯦꯡꯂꯤꯕꯅꯤ ꯍꯥꯏꯗꯨꯅꯁꯨ ꯇꯧꯔꯝꯃꯤ ꯑꯗꯨꯒ ꯑꯃꯨꯛꯁꯨ ꯃꯈꯣꯏꯅ ꯂꯥꯛꯂꯤꯕ ꯁꯟꯒꯥꯔꯤ ꯑꯗꯨꯒꯤ ꯃꯇꯨꯡ ꯑꯗꯣꯝꯗ ꯃꯨꯁꯤꯟ ꯃꯨꯕ ꯇꯤꯟꯃꯨ ꯂꯥꯏꯃꯨ ꯐꯠꯇꯕ ꯀꯌꯥꯅ ꯀꯣꯏ ꯏꯟꯅꯕꯒꯤ ꯃꯃꯤꯁꯨ ꯑꯩꯅ ꯎꯕ ꯐꯪꯏ ꯇꯁꯦꯡꯅ ꯇꯥꯏꯕꯪꯗ ꯊꯣꯛꯂꯒꯨꯝꯕꯅꯤ ꯑꯩꯒꯤ ꯃꯪꯂꯥꯟ ꯆꯥꯗ ꯃꯪꯂꯤꯕꯗꯣ ꯏꯕꯨꯡꯉꯣ ꯈꯪꯗ꯭ꯔꯦꯗ ꯍꯟꯗꯛ ꯃꯔꯛꯁꯤ ꯇꯨꯝꯃꯤ ꯇꯨꯝꯐꯝ ꯈꯪꯗꯦ ꯆꯥꯔꯦ ꯆꯥꯐꯝ ꯈꯪꯗꯦ ꯂꯩꯐꯝ ꯈꯪꯗꯦ ꯌꯨꯝꯗ ꯂꯩꯍꯧꯔꯤꯕ ꯃꯈꯣꯏꯁꯤꯡꯕꯨ ꯇꯠꯇꯅ ꯅꯤꯡꯁꯤꯡꯉꯤ ꯑꯩꯈꯣꯏꯒꯤ ꯁꯅꯥꯈꯨꯜ ꯑꯗꯨꯅꯕꯨ ꯀꯔꯤꯕꯨ ꯑꯣꯏꯔꯝꯒꯗꯣꯔꯤꯕ ꯐꯠꯇꯕ ꯈꯣꯏꯌꯨꯝ ꯂꯥꯏꯅ ꯆꯒ꯭ꯔꯤꯛꯅꯅ ꯂꯩꯔꯤ ꯃꯈꯣꯏꯅ ꯈꯨꯗꯨꯝ ꯆꯟꯁꯤꯜꯂꯒ ꯂꯩꯔꯤ ꯍꯥꯏꯕꯁꯤꯡꯗꯤ ꯁꯨꯡꯁꯣꯏ ꯁꯣꯏꯗ꯭ꯔꯕ ꯋꯥꯅꯤ ꯑꯣꯖꯥ ꯃꯥꯏꯕ ꯑꯣꯖꯥꯒꯤ ꯈꯣꯝꯂꯦꯟ ꯃꯪꯂꯥꯟ ꯆꯥꯗꯨꯁꯨ ꯃꯄꯨꯃꯪ ꯍꯥꯏꯕꯗꯨ ꯑꯣꯏꯖꯈ꯭ꯔꯁꯅꯨ ꯑꯗꯨꯕꯨ ꯑꯣꯖꯥ ꯑꯩꯈꯣꯏꯒꯤ ꯇꯝꯌꯥꯊꯦꯜ ꯈꯨꯜ ꯑꯁꯤ ꯐꯠꯇꯕ ꯈꯣꯏꯌꯨꯝ ꯂꯥꯏꯒꯤ ꯌꯥꯅ ꯁꯪꯗꯨꯅ ꯑꯗꯨꯃꯛ ꯃꯈꯣꯏꯅ ꯈꯨꯗꯨꯝ ꯆꯟꯁꯤꯜꯂꯒ ꯂꯩ ꯍꯥꯏꯕꯗꯨꯃꯗꯤ ꯑꯩ ꯁꯨꯡꯊꯥ ꯍꯦꯛ ꯊꯥꯖꯗꯦ ꯑꯣꯖꯥꯒꯤ ꯏꯆꯥꯅꯨꯄꯥ ꯃꯤꯁꯨ ꯉꯝꯕ ꯂꯥꯏꯁꯨ ꯉꯝꯕ ꯂꯥꯏꯉꯝ ꯂꯩꯔꯤꯕꯗꯨꯗꯤ ꯃꯍꯥꯛꯀꯤ ꯃꯈꯨꯠꯃꯛꯇꯗ ꯀꯔꯝꯕ ꯈꯣꯏꯌꯨꯝ ꯂꯥꯏꯅꯕꯨ ꯍꯦꯟꯖꯤꯟꯕ ꯉꯝꯒꯗꯕꯅꯣ ꯃꯃꯥꯡꯊꯛꯇ ꯋꯥꯔꯤ ꯀꯌꯥꯁꯨ ꯇꯥꯈ꯭ꯔꯕꯅꯤ ꯅꯤꯐꯠꯇ ꯄꯥꯔꯤ ꯑꯗꯨꯕꯨ ꯃꯍꯥꯛꯅ ꯇꯔꯥꯏꯅ ꯈꯨꯗꯨꯝ ꯆꯟꯈꯤꯕꯒꯤ ꯑꯩꯗꯤ ꯃꯗꯨꯒꯤꯗꯃꯛ ꯊꯣꯏꯅ ꯈꯜꯂꯣꯏꯗꯗ ꯑꯣꯖꯥꯁꯨ ꯋꯥꯈꯜ ꯍꯦꯟꯅ ꯈꯟꯖꯤꯟꯕꯤꯒꯅꯨ ꯀꯔꯤꯁꯨ ꯇꯧꯔꯝꯂꯣꯏꯗ ꯑꯃꯥꯏꯕ ꯇꯣꯂꯦꯟꯅ ꯏꯕꯨꯡꯉꯣ ꯑꯩꯅ ꯈꯜꯂꯤꯕꯁꯤꯃꯛ ꯑꯣꯏꯔꯝꯒꯅꯤ ꯍꯥꯏꯕꯗꯨ ꯅꯠꯇꯦ ꯏꯁꯥꯗ ꯆꯤꯡꯅ ꯄꯣꯛꯅꯤ ꯃꯁꯤꯒ ꯂꯥꯏꯔꯤ ꯌꯦꯡꯉꯨꯗꯨ ꯀꯧꯔꯨ ꯆꯤꯡꯈꯣꯡ ꯑꯁꯤꯒꯤ ꯑꯋꯥꯡ ꯄꯥꯡꯕꯗ ꯂꯩꯔꯤꯕ ꯂꯣꯛꯆꯞ ꯑꯁꯣꯡꯕꯁꯤꯗ ꯀꯔꯤꯅꯣ ꯖꯤꯕ ꯈꯔ ꯂꯩꯔꯤꯕꯁꯤ ꯎꯔꯕ꯭ꯔꯥ ꯌꯦꯡꯉꯨꯅꯤ ꯃꯅꯤ ꯑꯗꯨꯁꯨ ꯃꯤꯠꯌꯦꯡ ꯇꯝꯃꯛꯂꯝꯃꯤ ꯃꯅꯤꯅ ꯑꯣꯖꯥ ꯑꯁꯤꯕꯨ ꯀꯩ ꯅꯠꯇꯕ꯭ꯔꯅꯤ ꯃꯥꯅꯤꯗ ꯀꯩꯅꯤꯗ ꯑꯣꯖꯥꯕꯨ ꯎꯕꯤꯗ꯭ꯔꯕ꯭ꯔꯅꯤ ꯍꯣꯏ ꯃꯝꯂꯤꯕꯗꯨ ꯇꯧꯔꯤ ꯑꯗꯨꯕꯨ ꯃꯍꯥꯛꯀꯤ ꯁꯑꯣꯡ ꯁꯗꯥ ꯑꯁꯤꯒ ꯍꯥꯏꯔꯨꯕꯗꯤ ꯆꯥꯎꯔꯕ ꯀꯩꯅꯤ ꯃꯁꯤ ꯀꯩꯅꯤꯗ ꯑꯣꯖꯥ ꯃꯆꯥꯁꯤꯡ ꯑꯁꯤꯁꯨ ꯆꯦꯜꯂꯤꯅꯦ ꯇꯧꯔꯤꯕꯁꯤ ꯀꯩꯕꯤ ꯀꯩꯖꯥꯎ ꯑꯣꯏꯔꯕ ꯆꯥꯠꯅꯤ ꯑꯃꯥꯏꯕ ꯇꯣꯂꯦꯟꯅ ꯅꯪꯅ ꯍꯥꯏꯔꯤꯕꯗꯨ ꯆꯨꯝꯒꯅꯤ ꯑꯩꯁꯨ ꯈꯜꯂꯝꯂꯤꯕꯅꯤ ꯃꯁꯛ ꯃꯑꯣꯡ ꯑꯁꯤ ꯀꯩ ꯂꯣꯛꯆꯞ ꯑꯁꯤꯗ ꯄꯥꯛꯊꯔꯒ ꯏꯁꯤꯡꯕꯨ ꯆꯤꯡꯂꯤꯅꯤ ꯏꯁꯤꯡꯕꯨ ꯊꯛꯂꯤꯅꯤ ꯏꯕꯨꯡꯉꯣ ꯐꯔꯦ ꯑꯩꯈꯣꯏꯁꯨ ꯍꯜꯂꯁꯤ ꯂꯥꯛꯑꯣ ꯑꯩꯈꯣꯏꯒꯤ ꯇꯣꯛꯅ ꯂꯩꯔꯤꯕ ꯁꯪꯂꯦꯟꯗꯨꯗ ꯆꯪꯗꯅ ꯏꯔꯦꯟꯖꯅ ꯄꯣꯊꯥꯔꯒ ꯂꯩꯔꯨꯁꯤ ꯑꯁꯨꯝꯅ ꯍꯥꯏꯔꯒ ꯑꯃꯥꯏꯕ ꯇꯣꯂꯦꯟ ꯑꯃꯗꯤ ꯃꯅꯤ ꯑꯗꯨ ꯑꯃꯨꯛ ꯍꯟꯖꯤꯜꯂꯛꯂꯤ ꯃꯈꯣꯏꯅ ꯃꯈꯣꯏꯒꯤ ꯂꯩꯐꯝ ꯁꯪ ꯑꯗꯨ ꯌꯧꯔꯕ ꯀꯥꯟꯗ ꯃꯄꯨꯡ ꯐꯥꯅ ꯄꯨꯡ ꯑꯃꯝ ꯁꯤꯡꯈ꯭ꯔꯤ ꯅꯥꯀꯜ ꯑꯃꯔꯣꯝꯗꯅ ꯀꯝꯗꯧꯔꯤ ꯎ ꯋꯥ ꯃꯔꯥꯡ ꯀꯥꯏꯅ ꯍꯧꯔꯕ
ꯇꯝꯄꯥꯛ ꯑꯣꯏꯅ ꯂꯩꯕ ꯃꯐꯝ ꯑꯃꯗꯅꯤ ꯃꯐꯝ ꯑꯁꯤꯗ ꯃꯤꯑꯣꯏ ꯁꯒ꯭ꯔꯤꯛꯅ ꯆꯥꯎꯔꯕ ꯈꯨꯟꯖꯥꯎ ꯑꯃꯈꯛ ꯇꯥꯔꯝꯃꯤ ꯈꯨꯟꯖꯥꯎꯁꯤꯗ ꯂꯩꯔꯤꯕ ꯃꯤꯑꯣꯏꯁꯤꯡ ꯑꯗꯨ ꯈꯥꯋꯥꯡ ꯈꯪꯗꯅ ꯆꯦꯟꯅꯩ ꯃꯥꯏꯀꯩ ꯁꯦꯂꯥꯏ ꯈꯪꯗꯅ ꯄꯥꯛꯂꯕ ꯇꯝꯄꯥꯛꯀꯤ ꯂꯝ ꯑꯁꯤꯗ ꯃꯈꯣꯏꯒꯤ ꯈꯨꯟꯖꯥꯎ ꯑꯁꯤ ꯈꯛꯇꯅꯤ ꯇꯥꯔꯤꯕꯁꯤ ꯃꯅꯥꯛ ꯑꯅꯛꯄꯗ ꯑꯇꯣꯞꯄ ꯇꯣꯉꯥꯟꯕ ꯈꯨꯜ ꯑꯃꯠꯇ ꯇꯥꯕ ꯅꯠꯇꯦ ꯇꯥꯏꯕꯪ ꯃꯤꯑꯣꯏꯕꯅ ꯌꯥꯝꯅ ꯇꯥꯡꯅ ꯂꯩꯕ ꯑꯗꯨꯒꯨꯝꯂꯕ ꯃꯐꯝ ꯑꯃꯈꯛꯅꯤ ꯃꯈꯣꯏ ꯃꯌꯥꯝ ꯑꯗꯨ ꯀꯣꯏꯆꯦꯟ ꯆꯦꯟꯅꯩ ꯈꯥꯋꯥꯡ ꯈꯪꯗꯅ ꯃꯔꯛ ꯑꯗꯨꯗ ꯃꯈꯣꯏꯒꯤ ꯂꯨꯆꯤꯡ ꯄꯨꯔꯦꯜ ꯑꯣꯏꯔꯤꯕ ꯈꯨꯜ ꯑꯗꯨꯒꯤ ꯅꯤꯡꯊꯧ ꯑꯣꯏꯔꯤꯕꯗꯨꯅ ꯃꯌꯥꯝ ꯑꯗꯨꯕు ꯌꯦꯡꯅ ꯑꯋꯥꯡꯕ ꯌꯨꯝꯊꯛ ꯑꯃꯗ ꯂꯦꯞꯄꯒ ꯑꯁꯨꯝꯅꯕꯨ ꯂꯥꯎꯔꯛꯂꯝꯃꯤ ꯃꯌꯥꯝ ꯀꯔꯤꯒꯤꯅꯣ ꯃꯌꯥꯝꯅ ꯏꯔꯥꯡ ꯂꯥꯡꯅꯔꯤꯕꯗꯣ ꯑꯩꯈꯣꯏ ꯁꯤꯔꯕꯁꯨ ꯆꯪꯂꯕꯁꯨ ꯈꯨꯜ ꯑꯁꯤꯗ ꯑꯗꯨꯃꯛ ꯑꯔꯣꯏꯕ ꯑꯣꯏꯖꯈꯤꯕꯗꯨꯅ ꯐꯠꯇ꯭ꯔꯥ ꯑꯩꯈꯣꯏꯅ ꯆꯦꯜꯂꯕꯁꯨ ꯍꯤꯡꯒꯗꯕ ꯅꯠꯇꯦ ꯃꯌꯥꯝ ꯏꯔꯦꯟꯖꯅ ꯂꯩꯕꯤꯌꯨ ꯋꯥꯈꯜ ꯑꯗꯨ ꯐꯊꯕꯤꯌꯨ ꯀꯔꯤꯁꯨ ꯇꯧꯔꯣꯏ ꯃꯌꯥꯝ ꯅꯨꯄꯤ ꯀꯔꯤ ꯇꯧꯒꯗꯕꯅꯣ ꯌꯦꯡꯉꯨ ꯃꯌꯥꯝꯁꯤꯡ ꯑꯁꯤ ꯃꯈꯨꯠꯇ ꯃꯩꯕꯨꯜ ꯄꯥꯏꯔꯒ ꯈꯥꯋꯥꯡ ꯈꯪꯗꯨꯅ ꯆꯦꯟꯅꯔꯤꯕꯁꯤ ꯑꯩꯈꯣꯏꯒꯤ ꯇꯝꯄꯥꯛꯂꯦꯟ ꯈꯨꯜ ꯑꯁꯤꯗ ꯂꯩꯔꯤꯕ ꯃꯤꯑꯣꯏꯁꯤꯡ ꯑꯁꯤ ꯇꯨꯝꯅ ꯁꯤꯔꯒꯗ꯭ꯔꯥ ꯈꯪꯗꯦꯅꯤ ꯑꯩ ꯈꯨꯜ ꯑꯁꯤꯒꯤ ꯅꯤꯡꯊꯧ ꯑꯣꯏꯕꯗ ꯑꯩꯁꯨ ꯃꯇꯤꯛ ꯆꯥꯗ꯭ꯔꯦ ꯈꯨꯟꯖꯥ ꯃꯤꯌꯥꯝ ꯑꯁꯤꯒꯤ ꯑꯋꯥꯕ ꯑꯩꯅ ꯁꯃꯨꯌꯨꯡ ꯌꯥꯕ ꯉꯝꯗ꯭ꯔꯤ ꯃꯍꯥꯛꯀꯤ ꯂꯣꯏꯅꯕꯤ ꯑꯣꯏꯔꯤꯕꯤ ꯂꯩꯃꯔꯦꯝꯕꯤ ꯑꯗꯨꯅ ꯅꯤꯡꯊꯧ ꯑꯃꯨꯛꯇ ꯇꯞꯊꯕꯤꯈꯣ ꯑꯩꯈꯣꯏꯅ ꯀꯔꯝꯅꯕꯨ ꯉꯥꯛ ꯁꯦꯟꯕ ꯉꯝꯒꯗꯕꯅꯣ ꯑꯩꯈꯣꯏꯒꯤ ꯈꯨꯜ ꯑꯁꯤꯒꯤ ꯃꯥꯏꯀꯩ ꯇꯝꯅ ꯆꯥꯎꯔꯕ ꯈꯣꯡꯖꯥꯎꯅ ꯇꯝ ꯊꯥꯡꯉꯒ ꯂꯥꯛꯄꯒꯤ ꯁꯥꯃꯤꯜꯅ ꯈꯨꯜ ꯑꯁꯤ ꯊꯛ ꯅꯤꯛꯂꯤꯕꯁꯤ ꯎꯔꯕ꯭ꯔꯥ ꯖ꯭ꯋꯥꯔ ꯍꯥꯕꯒꯨꯝꯅ ꯃꯤꯌꯥꯝꯅꯁꯨ ꯍꯥꯏꯅꯩ ꯑꯊꯥꯞꯄ ꯃꯐꯝꯗ ꯋꯥꯡ ꯆꯥꯎꯔꯕ ꯍꯤꯡꯆꯥꯕ ꯑꯅꯤꯈꯛ ꯂꯥꯛꯂꯦ ꯍꯥꯏꯗꯅ ꯑꯩꯈꯣꯏꯒꯤ ꯈꯨꯜ ꯑꯁꯤꯒꯤ ꯃꯥꯏꯀꯩ ꯇꯝꯃꯛꯏ ꯍꯥꯏꯗꯅ ꯃꯗꯨꯃꯛꯅ ꯈꯨꯟꯖꯥ ꯃꯤꯌꯥꯝ ꯑꯁꯤ ꯃꯊ꯭ꯋꯥꯏ ꯍꯤꯡꯅꯕꯒꯤꯗꯃꯛꯇ ꯄꯣꯠꯆꯩ ꯅꯝꯕꯣ ꯊꯥꯕꯣ ꯇꯧꯔꯒ ꯈꯨꯜ ꯑꯁꯤ ꯊꯥꯗꯣꯛꯂꯝꯂꯒ ꯆꯦꯟꯅꯕ ꯍꯣꯠꯅꯔꯤꯕꯅꯤ ꯊꯤꯡꯕꯤꯔꯨꯔꯒꯅꯨ ꯊꯤꯡꯂꯕꯁꯨ ꯀꯔꯤꯁꯨ ꯀꯥꯟꯅꯕ ꯐꯪꯂꯔꯣꯏ ꯅꯤꯡꯊꯧꯔꯦꯜ ꯑꯗꯨ ꯃꯃꯤꯠꯇ ꯃꯄꯤ ꯇꯥꯅ ꯅꯨꯄꯤ ꯃꯁꯤꯕꯨ ꯑꯩꯅ ꯃꯃꯥꯡꯒꯤ ꯃꯄꯣꯛꯇ ꯀꯔꯤ ꯂꯥꯟꯕ ꯊꯕꯛ ꯇꯧꯈꯤꯕꯅꯣ ꯍꯟꯗꯛꯀꯤ ꯃꯄꯣꯛ ꯑꯁꯤꯗ ꯑꯁꯨꯛ ꯇꯝꯊꯤꯔꯤꯕꯁꯤꯕꯨ ꯆꯍꯤ ꯂꯤꯁꯥꯡ ꯁꯤꯅ ꯃꯐꯝ ꯑꯁꯤꯗ ꯅꯤꯡꯊꯧꯄꯥꯅ ꯈꯨꯟꯗꯥꯗꯨꯅ ꯂꯩꯔꯛꯄꯗ ꯉꯁꯤꯒꯨꯝꯅ ꯈꯨꯟꯖꯥ ꯃꯤꯌꯥꯝ ꯑꯁꯤꯒꯤ ꯃꯥꯏꯊꯣꯡꯗ ꯑꯋꯥ ꯆꯦꯅꯥ ꯐꯪꯅ ꯈꯥꯋꯥꯡ ꯈꯪꯅ ꯆꯦꯟꯅꯕꯁꯤ ꯉꯁꯤꯅ ꯑꯍꯥꯟꯕ ꯑꯣꯏꯔꯝꯒꯅꯤ ꯏꯄꯥ ꯏꯄꯨꯒꯤ ꯍꯪꯇꯛꯇꯒꯤ ꯍꯧꯅ ꯑꯁꯤꯒꯨꯝꯕꯁꯤ ꯑꯃꯨꯛꯇꯁꯨ ꯊꯣꯛꯈꯤꯗ꯭ꯔꯤꯕꯅꯤ ꯑꯩ ꯀꯔꯤ ꯇꯧꯒꯗꯕꯅꯣ ꯇꯧꯐꯝ ꯈꯪꯗꯦ ꯑꯁꯨꯝꯅ ꯅꯤꯡꯊꯧ ꯑꯃꯗꯤ ꯂꯩꯃꯔꯦꯝꯕꯤ ꯑꯅꯤ ꯑꯗꯨ ꯌꯨꯝꯊꯛ ꯑꯗꯨꯗ ꯂꯦꯞꯂꯒ ꯃꯈꯣꯏꯃꯛꯇ ꯋꯥ ꯈꯟꯅꯖꯔꯤ ꯃꯈꯣꯏꯁꯤ ꯎꯔꯦ ꯑꯋꯥꯡ ꯄꯪꯂꯣꯏ ꯀꯌꯥ ꯁꯣꯝꯗꯒꯤ ꯋꯥꯡ ꯆꯥꯎꯔꯕ ꯍꯤꯡꯆꯥꯕ ꯑꯅꯤꯈꯛ ꯃꯈꯣꯡ ꯗꯝ ꯊꯥꯡꯂꯒ ꯂꯥꯛꯂꯤꯕꯗꯣ ꯃꯗꯨꯕꯨ ꯎꯕꯗ ꯃꯈꯣꯏ ꯃꯌꯥ ꯀꯥꯈꯩ ꯃꯁꯥꯗꯨ ꯊꯛ ꯅꯤꯛꯂꯒ ꯌꯦꯡꯉꯤ ꯇꯝꯄꯥꯛꯂꯦꯟ ꯈꯨꯜ ꯑꯁꯤꯗ ꯇꯥꯔꯤꯕ ꯃꯤꯑꯣꯏꯁꯤꯡ ꯑꯗꯨꯁꯨ ꯃꯁꯥ ꯃꯁꯥꯒꯤ ꯅꯝꯕꯨ ꯊꯥꯕꯨ ꯇꯧꯔꯒ ꯈꯨꯜ ꯑꯁꯤꯕꯨ ꯊꯥꯗꯣꯛꯂꯝ ꯆꯦꯟꯅꯈꯤꯕ ꯀꯌా ꯑꯃꯁꯨ ꯌꯥꯎꯔꯝꯃꯤ ꯃꯤꯠꯅ ꯀꯨꯞꯄꯗ ꯍꯤꯡꯆꯥꯕ ꯑꯅꯤ ꯑꯗꯣ ꯈꯣꯡꯊꯥꯡꯗꯨ ꯂꯥꯎꯅ ꯊꯥꯡꯗꯨꯅ ꯑꯁꯨꯃꯛ ꯂꯥꯛꯄꯅ ꯃꯈꯣꯏꯒꯤ ꯇꯝꯄꯥꯛꯂꯦꯟ ꯈꯨꯜ ꯑꯗꯨ ꯌꯧꯔꯛꯏ ꯆꯥꯎꯔꯕ ꯈꯣꯡꯖꯥꯎ ꯑꯗꯨꯅ ꯍꯦꯛꯇꯃꯛ ꯈꯨꯜꯒꯤ ꯄꯜꯂꯣꯟ ꯑꯗꯨꯗ ꯊꯥꯕꯗ ꯈꯨꯜꯒꯤ ꯄꯜꯂꯣꯟ ꯑꯗꯨ ꯅꯦꯠꯊꯔꯛꯄꯗ ꯄꯨꯡ ꯄꯥꯛꯄꯅꯤ ꯈꯨꯜ ꯑꯁꯤꯗ ꯂꯩꯔꯤꯕ ꯃꯤꯄꯨꯝ ꯈꯨꯗꯤꯡꯃꯛꯁꯦ ꯃꯈꯣꯏꯅ ꯈꯣꯡ ꯅꯦꯠꯅꯗꯨꯅ ꯇꯨꯝꯅ ꯂꯣꯏꯅꯃꯛ ꯆꯒ꯭ꯔꯤꯛꯅ ꯅꯦꯠꯂꯒ ꯍꯥꯠꯇꯣꯛꯂꯝꯃꯤ ꯃꯤꯑꯣꯏꯁꯤꯡ ꯇꯨꯝꯅ ꯁꯤꯔꯤ ꯍꯧꯖꯤꯛ ꯂꯦꯝꯍꯧꯔꯤꯕ ꯍꯥꯏꯕꯕꯨ ꯑꯉꯥꯡ ꯑꯄꯤꯁꯛ ꯃꯈꯣꯏ ꯑꯅꯤꯈꯛꯇ ꯉꯥꯏꯍꯧꯔꯤ ꯂꯦꯝꯍꯧꯔꯤꯕ ꯑꯉꯥꯡ ꯑꯁꯤ ꯅꯨꯄꯥ ꯑꯃꯒ ꯅꯨꯄꯤ ꯑꯃꯒꯅꯤ ꯃꯃꯥ ꯃꯄꯥ ꯀꯥꯏꯅ ꯃꯩꯆꯥꯛ ꯑꯁꯤꯕꯁꯤꯡ ꯑꯗꯣ ꯃꯈꯣꯏꯁꯤꯡ ꯑꯗꯨ ꯌꯦꯡꯅꯔꯒ ꯑꯉꯥꯡ ꯑꯄꯤꯁꯛ ꯑꯅꯤ ꯑꯗꯨ ꯀꯞꯅꯔꯤ ꯈꯨꯜ ꯑꯁꯤꯒꯤ ꯅꯤꯡꯊꯧꯔꯦꯜ ꯑꯃꯗꯤ ꯂꯩꯃꯔꯦꯝꯕꯤ ꯑꯅꯤ ꯑꯗꯨꯁꯨ ꯌꯨꯝꯊꯛ ꯑꯗꯨꯗ ꯇꯣꯡꯂꯤꯉꯩ ꯍꯤꯡꯆꯥꯕꯗꯨꯒꯤ ꯆꯥꯎꯔꯕ ꯈꯣꯡꯄꯥꯛ ꯑꯗꯨꯅ ꯅꯦꯠꯁꯤꯜꯂꯛꯄꯗꯒꯤ ꯃꯈꯣꯏꯁꯨ ꯑꯗꯨꯃꯛ ꯁꯤꯔꯕꯅꯤ ꯄꯤꯛꯂꯤꯕ ꯑꯉꯥꯡ ꯑꯁꯤꯅ ꯀꯔꯝꯅ ꯁꯤꯍꯧꯗ꯭ꯔꯤꯕꯅꯣ ꯍꯥꯏꯕꯕꯨ ꯆꯥꯎꯔꯕ ꯑꯀꯟ ꯃꯅꯨꯡꯗ ꯍꯨꯠꯂꯒ ꯁꯥꯕ ꯑꯗꯨꯒꯨꯝꯂꯕ ꯃꯈꯣꯏꯒꯤ ꯈꯨꯜ ꯑꯁꯤꯗ ꯐꯨꯔꯥ ꯑꯃꯈꯛ ꯂꯩ ꯐꯨꯔꯥ ꯑꯁꯤꯗ ꯃꯃꯥ ꯑꯣꯏꯕꯤ ꯃꯍꯥꯛꯅ ꯃꯆꯥꯅꯨꯄꯤ ꯑꯃꯒ ꯅꯨꯄꯥ ꯑꯃꯒ ꯐꯥꯏꯕꯣꯛ ꯑꯅꯤ ꯑꯁꯤꯕꯨ ꯃꯐꯝ ꯑꯁꯤꯗ ꯃꯍꯥꯛꯅ ꯂꯣꯠꯁꯤꯜꯂꯒ ꯊꯝꯂꯝꯕꯅꯤ ꯇꯝꯄꯥꯛꯂꯦꯟ ꯈꯨꯜ ꯑꯁꯤ ꯎꯠꯀꯨꯝꯅ ꯇꯨꯝꯅ ꯃꯤꯑꯣꯏꯁꯤꯡ ꯑꯁꯤ ꯃꯤꯠꯅ ꯀꯨꯞꯄꯗ ꯁꯤꯔꯤ ꯈꯔ ꯆꯦꯟꯊꯣꯛꯑꯕ ꯈꯔ ꯑꯃꯗꯤ ꯍꯤꯡꯂꯒ ꯃꯥꯏꯀꯩꯗ ꯍꯥꯏꯗꯨꯅ ꯆꯦꯟꯅꯈꯤꯔꯝꯃꯤ ꯍꯤꯡꯆꯥꯕ ꯑꯅꯤ ꯑꯗꯣ ꯇꯥꯏꯕꯪ ꯃꯤꯑꯣꯏ ꯃꯈꯣꯏꯅ ꯈꯣꯡꯄꯥꯛ ꯑꯗꯨ ꯅꯦꯠꯂ ꯍꯥꯠꯄꯒꯤ ꯍꯔꯥꯎꯕꯅ ꯃꯊꯕꯥꯛ ꯑꯗꯨ ꯄꯨꯔꯒ ꯀꯟꯅ ꯂꯥꯎꯔꯤ ꯈꯣꯡꯂꯤ ꯃꯇꯝꯗꯤ ꯑꯗꯨꯃꯛ ꯍꯧꯖꯤꯟꯈꯤ ꯅꯨꯃꯤꯗꯥꯡꯒꯤ ꯃꯇꯝ ꯑꯣꯏꯁꯤꯜꯂꯛꯂꯤ ꯄꯨꯡ 10ꯒ ꯇꯥꯁꯤꯜꯂꯛꯄ ꯃꯇꯝꯗꯣ ꯅꯥꯀꯜ ꯑꯃꯔꯣꯝꯗꯅ ꯆꯤꯡꯅꯨꯡ ꯈꯨꯜꯗꯅꯤ ꯃꯤꯉꯝꯕ ꯍꯣꯏꯒꯤ ꯃꯌꯨꯝꯗꯅꯤ ꯃꯤꯉꯝꯕ ꯑꯗꯣ ꯃꯃꯥ ꯃꯆꯥꯗꯨ ꯅꯍꯥꯟ ꯃꯃꯥꯅ ꯎꯇꯨꯞꯅ ꯊꯥꯗꯨꯅ ꯍꯥꯠꯈꯤꯕ ꯃꯈꯣꯏ ꯃꯔꯤ ꯃꯉꯥ ꯑꯗꯣ ꯍꯧꯖꯤꯛꯇꯤ ꯆꯥꯕ ꯄꯨꯡꯂꯣꯏ ꯉꯁꯤ ꯅꯨꯃꯤꯗꯥꯡ ꯑꯁꯤꯗ ꯃꯤꯉꯝꯕꯗꯨ ꯈꯨꯜ ꯑꯁꯤꯗ ꯂꯩꯍꯧꯔꯤꯕ ꯃꯤꯑꯣꯏ ꯈꯔ ꯑꯗꯨꯕꯨ ꯇꯥꯜꯂꯨꯅꯕꯒꯤꯗꯃꯛꯇ ꯃꯈꯨꯠꯇ ꯇꯤꯃꯦꯟ ꯇꯥ ꯑꯃ ꯄꯥꯏꯁꯟꯅꯕꯒꯤꯗꯃꯛꯇ ꯇꯧꯔꯤ ꯃꯁꯥ ꯃꯎꯁꯨ ꯍꯧꯖꯤꯛꯇꯤ ꯄꯨꯡꯐ ꯐꯔꯤ ꯍꯥꯟꯅꯒ ꯆꯞ ꯃꯥꯟꯅꯔꯤ ꯃꯃꯥ ꯃꯆꯥꯗꯣ ꯑꯁꯨꯝꯅꯕꯨ ꯈꯟꯅꯔꯝꯃꯤ ꯏꯃꯥ ꯑꯩꯅ ꯍꯧꯖꯤꯛ ꯈꯨꯠꯇ ꯇꯤꯃꯦꯟ ꯇꯥ ꯄꯥꯏ ꯃꯤ ꯇꯥꯟꯕ ꯆꯠꯀꯗꯧꯔꯤꯕꯁꯤ ꯃꯈꯣꯏꯁꯤꯡ ꯑꯗꯨꯅ ꯇꯨꯝꯅ ꯍꯜꯂꯛꯂꯒꯗꯕ ꯑꯗꯨꯒ ꯁ꯭ꯔꯣ ꯆꯤꯡꯅ ꯌꯨꯝ ꯃꯣꯡꯕ ꯏꯔꯥꯟ ꯌꯥꯏꯁꯤꯗ ꯄꯨꯔꯛꯂꯒ ꯏꯃꯥ ꯏꯆꯥꯒꯤ ꯏꯆꯤꯟꯖꯥꯛ ꯑꯣꯏꯒꯗꯕꯅꯤ ꯑꯗꯨꯕꯨ ꯏꯃꯥ ꯍꯟꯗꯛ ꯅꯣꯡ ꯅꯤꯅꯤ ꯑꯁꯤꯗ ꯈꯨꯜ ꯑꯁꯤꯒꯤ ꯅꯥꯊꯩꯔꯒ ꯆꯦꯟꯈ꯭ꯔꯕ ꯑꯗꯨꯒꯨꯝꯂꯕ ꯃꯤꯅꯧ ꯄꯥꯎꯃꯩ ꯍꯥꯏꯔꯤꯕꯗꯣ ꯃꯍꯥꯛꯅ ꯆꯠꯈꯤꯕ ꯃꯥꯏꯀꯩ ꯑꯁꯣꯝꯗ ꯈꯣꯡꯒꯨꯜ ꯂꯤꯔꯨꯒꯗꯕꯅꯤ ꯅꯣꯡꯄꯣꯛ ꯃꯥꯏꯀꯩ ꯑꯁꯣꯝꯗ ꯆꯠꯈꯤ ꯍꯥꯏꯕꯅꯤ ꯃꯁꯤꯃꯗꯤ ꯏꯃꯥ ꯏꯆꯥꯅ ꯂꯦꯝꯅ ꯈꯛ ꯊꯥꯕ ꯌꯥꯕ ꯅꯠꯇꯦꯀꯣ ꯃꯍꯥꯛꯀꯤ ꯍꯪꯇꯛꯇꯅꯤ ꯑꯩꯒꯤ ꯍꯛꯆꯥꯡ ꯑꯁꯤ ꯄꯨꯡꯂꯣꯏ ꯂꯣꯏꯈꯤꯕ ꯗꯦꯍꯤ ꯄꯨꯝꯅꯃꯛ ꯇꯨꯝꯈ꯭ꯔꯤꯕꯗꯣ ꯑꯗꯨꯕꯨ ꯏꯃꯥꯅ ꯀꯟꯅ ꯍꯣꯠꯅꯕꯤꯕꯗꯒꯤ ꯍꯥꯟꯅꯒꯤ ꯃꯑꯣꯡꯗ ꯍꯟꯖꯤꯜꯂꯛꯄ ꯉꯝꯗꯦꯗꯅ ꯍꯥꯟꯅꯕꯤ ꯑꯗꯨꯅ ꯏꯕꯨꯡꯉꯣ ꯃꯗꯨ ꯄꯨꯝꯅꯃꯛ ꯇꯞꯅ ꯈꯟꯅꯔꯁꯤ ꯆꯠꯂꯣ ꯅꯨꯃꯤꯗꯥꯡꯁꯤ ꯊꯦꯡꯖꯤꯜꯂꯛꯂꯤ ꯏꯃꯥꯁꯨ ꯇꯥꯏꯕꯪ ꯃꯤꯑꯣꯏꯕꯒꯤ ꯁꯥꯗꯣꯡ ꯆꯠꯅꯤꯡꯕꯅ ꯉꯥꯎꯔꯤ ꯈꯥꯡꯕ ꯂꯥꯛꯄ ꯉꯝꯗ꯭ꯔꯤ ꯆꯠꯂꯣ
nahangna taibang miyoy balem hauri ba singado nahaki timen ta asina tilaga phoreng lenglaga loina pura u ima isana makhoi singado loina maktumna sathuk kari tana ba yaba thabak adu tana si sa ki si hana selun hina hakpo asumna masani paru tan kri mingam bado bakuda timen ta adu pairega mamana hairak pagi matung in lem hauri ba yum thong mari manga adu tamna la ami adu mahangna lakko matamdadi taibang miyoy ba kau amata leiramdari mamangi ahingi matamda adu mingam basin aki khang kaya tawrobadagi yum madu tele hori bani pi angang sing adu thaduk lamlaga khulla sidig na thairga loin mak sen khabani mingam adu timen taru thangalaga mama iru nongmodula tia thak un khalaga kan lawi khongi asau pare narglam iya ima isana sabagi taibang miyoi ba thibo amate hek phangde de ko kaya da ngamli bano makhoi singa sing ima isabu thaduk lamdaga satkhiba aina de makhoi na thok pangamlroi hain ikhau pong harauzakhiba khangni na nakhoi ngamlabadi ikhutagi na thok laga thairiga sen ma ngambra yengso aina ngamlabai na khoi bu koi tan tanaga dabani makhoi sing sibu ngasi numidangi matama sida satkhiba oirba sala adoiba tarabadi anapam famda leiramani natrada nang ngarang hani numidanga da satkhiba tarabadi amata thingnaroi adoiba tarabasi khullasi wang malana singlon kaya silan haiftan yengi asum mingam rotimen ta do makul adu pariga pan chunglaga makhoi khullasi wang madom da lan thokri adu mahana fana koini yengbasu tayong miyo makhoi khullasi gi satkhiba do amata uramdi athap mafam singda lamoida hongna khongbagi konjera da tabada khang lakna leiba ngamdi mana kong ado mensilaga maya da karkak sikum khai mahak ado amuk hana makhoi gi mamana le hori be yum madum tamna mingam adu la ima pali mi ma apok pita abra ima isag sinjak oige da batay bang miyo iba mata su leiram dedana aina aki akhang piru budu dagi makhoi de thaduk lamlaga do mak sek khabore ko pali mi ma apok pi nasin midang is agle na sibutok patarabra taibang miyo iba sadong sagani haiden kayagi matik ima isan haraururiba hayengin mita ima sat kadabani minaw paumaya duna kulla si thaduk lamlaga nongpok makede satkibado madugi khongul liru kadabani mama oibi hanubi do makhasi aga masani pagi asaubudu themlingda themlin jaraklami mahaksu taibang miyo ibi sadong saningana khaurang labani masad adu masam mingam masina hena asau paraina khrabadi kodong thiba tarak pa yai khan mahang asau pumado phatha jarga masado bu thamjin biraklam ibungo pumnamak haukresi madu pumnamak hausike loirabani madugi matam hele sakrabadi sakhridana hayeng inung taina ngalaba kanda mifata paungwaido minau paungwaido maki khongol liru gadabani ima isana manam tanamlaga libada maki khongol ladugi likul phangba ngamgani adu buibungo ima ngaside nangonda wafam amaka khangi matam koirebagi mamangi warini masina hangna pakum chumna khumuko imana samam naba kaya shulairi mingamado asaw pumado phatha jakri adugu mamada ima karino imana hangning libado khangbiyo nasana pakum pisaki hanu biatuna sahi kayagi mamangda ibungo nahaki marup amatam ya thel khulda leiramnidana madubu nang ningsingbra mingambana imana hai basibu aigi marup lanmayedu bura mamangi matamda tamya thel khulladuga ai khoi khullasi irap lamna khibanati nomagi khongsat oina leibum fam aigi marup lanmayedu toina sulakam khibani maki laigo iwa maram kayasu aingon hangam khibani aina su takpi khibam ya madu bura ima itaw lanmayedu na tanato patamya thel khulda aigi marup mapi jamate leidi hanu bietuna mani bungo madubu mawa mo pawga ta khireba koiri karam taw khraba sano na taw lan mayedo mahaksu taibang miyoy bigi sadong adu onthong na hauna sa khraba ni bungo mingambana ima nasa haiseki ma lan may haibedo ai marup oi serabas mahaksu fataba thabak kaya taw miyoy ama khakni ima makhoy kunja miya madun khangnar padagi mahak adu yum madudagi tathokhiba mayum adu sumai thakibani ma adu mahak umanga mada sanglai bado umanga adu dasu makhoi kunjamiya madu laklaga mahak asibu masado machet chagairaga mabukta timen tanga lengdra hat ki haibam siyawi masag mai thada khangri dai ma madugi wado itaw mahakti layo ikiba loirena ngasi itha he khajadan imana ningsing birak ibasibu kari haining bagini ma hanu biaduna ibunga imana su wakhalama khaliba ai khoi budi singnung khulla sida lairabasu kunjamiya masigi mathakta ai khoina laibani nai khoi gi asingma khangmam labasu kunjamiya masina ai khoi de karisu torpa ngamdedna adu nahaki marup ado
ꯍꯧꯖꯤꯛ ꯐꯥꯎꯕ ꯍꯤꯡꯂꯝꯕ ꯊꯣꯛꯂꯕꯗꯤ ꯃꯍꯥꯛꯀꯤ ꯃꯇꯦꯡ ꯂꯧꯔꯒ ꯑꯩꯈꯣꯏ ꯑꯍꯨꯝ ꯃꯥꯟꯅꯔꯒ ꯇꯥꯏꯕꯪ ꯃꯤꯑꯣꯏꯕꯅ ꯇꯥꯔꯤꯕ ꯈꯣꯜꯁꯤꯡ ꯑꯁꯤꯗ ꯆꯠꯇꯨꯅ ꯑꯩꯈꯣꯏꯅ ꯂꯥꯟꯗꯥꯁꯤꯔꯥ ꯍꯥꯏꯗꯨꯅ ꯍꯥꯏꯒꯦ ꯇꯧꯕꯅꯤ ꯏꯃꯥ ꯏꯆꯥꯒꯤ ꯁꯥ ꯃꯄꯥꯡꯒꯜꯁꯨ ꯍꯧꯖꯤꯛꯇꯤ ꯌꯥꯝꯅ ꯀꯜꯂꯤ ꯑꯗꯨꯕꯨ ꯃꯍꯥꯛꯀꯤ ꯂꯥꯟꯃꯩ ꯍꯥꯏꯕꯗꯤ ꯇꯥꯏꯕꯪ ꯃꯤꯑꯣꯏꯕ ꯑꯁꯦꯡꯕꯅꯤ ꯇꯥꯏꯕꯪ ꯃꯤꯑꯣꯏꯕ ꯊꯣꯡꯂꯒ ꯆꯥꯖꯕꯒꯤ ꯋꯥꯅꯤ ꯑꯗꯨꯒꯤ ꯋꯥꯅꯤꯗ ꯅꯤꯡꯉꯝꯕꯅ ꯏꯃꯥ ꯑꯩ ꯃꯊꯥ ꯌꯥꯝꯅ ꯁꯥꯔꯤ ꯃꯗꯨꯒꯤ ꯋꯥꯗꯣ ꯄꯟꯕꯤꯔꯛꯂꯒ ꯃꯍꯥꯛꯀꯤ ꯃꯇꯥꯡꯗ ꯑꯩꯁꯨ ꯋꯥꯈꯜ ꯅꯨꯡꯉꯥꯏꯇꯕ ꯀꯌꯥ ꯇꯧꯔꯤꯕꯅꯤ ꯃꯈꯣꯏꯒꯤ ꯈꯨꯜ ꯑꯗꯨꯗ ꯂꯩꯕ ꯈꯨꯟꯖꯥ ꯃꯤꯑꯣꯏ ꯄꯨꯝꯅꯃꯛꯇ ꯑꯩꯁꯨ ꯇꯨꯝꯅ ꯍꯥꯠꯅꯤꯡꯈꯤꯕꯅꯤ ꯑꯗꯨꯕꯨ ꯑꯩ ꯋꯥꯈꯜ ꯑꯁꯤ ꯐꯥꯊꯔꯒ ꯂꯩꯔꯛꯈꯤꯕꯅꯤ ꯏꯃꯥ ꯁꯤꯈ꯭ꯔꯕꯗꯤ ꯁꯤꯔꯤ ꯃꯍꯥꯛꯀꯤ ꯑꯃꯨꯛ ꯑꯩꯈꯣꯏꯅ ꯈꯣꯡꯒꯨꯜ ꯂꯤꯔꯨꯕꯒꯤ ꯃꯊꯧ ꯇꯥꯗꯦ ꯍꯧꯖꯤꯛ ꯂꯩꯍꯧꯔꯤꯕ ꯏꯃꯥ ꯏꯆꯥꯒꯤ ꯇꯨꯡꯒꯤ ꯌꯥꯏꯐꯅꯕ ꯊꯕꯛ ꯊꯧꯔꯝ ꯇꯧꯔꯒ ꯂꯣꯏꯔꯦꯗꯅꯤ ꯑꯁꯨꯝꯅ ꯃꯃꯥ ꯃꯆꯥꯗꯣ ꯅꯨꯃꯤꯗꯥꯡꯒꯤ ꯃꯇꯝ ꯑꯁꯤꯗ ꯇꯣꯉꯥꯟꯕ ꯋꯥꯔꯤ ꯀꯌꯥꯁꯨ ꯁꯥꯟꯅꯔꯛ ꯑꯗꯨꯒ ꯍꯌꯦꯡꯒꯤ ꯅꯨꯃꯤꯠꯇ ꯀꯔꯝꯅ ꯄꯥꯎꯃꯩꯗꯨꯒꯤ ꯈꯣꯡꯒꯨꯜ ꯂꯤꯒꯗꯕ ꯀꯔꯝ ꯂꯥꯟꯗꯥꯒꯅꯤ ꯍꯥꯏꯕꯒꯤ ꯄꯣꯔꯝ ꯀꯌꯥꯁꯨ ꯌꯥꯠꯂꯝꯃꯤ ꯃꯃꯥ ꯃꯆꯥꯗꯣ ꯅꯨꯃꯤꯗꯥꯡꯒꯤ ꯃꯇꯝꯗꯤ ꯑꯗꯨꯝ ꯍꯧꯖꯤꯟꯈꯤ ꯑꯍꯤꯡ ꯁꯕꯨꯛꯀꯤ ꯃꯇꯝ ꯕꯥꯔꯣꯒꯤ ꯄꯨꯡꯐꯝ ꯑꯗꯨ ꯌꯧꯁꯤꯜꯂꯛꯂꯤ ꯅꯥꯀꯜ ꯑꯃꯔꯣꯝꯗꯅ ꯁꯅꯥꯈꯣꯜꯗꯒꯤ ꯂꯥꯛꯈꯤꯕ ꯁꯟꯒꯔꯤ ꯄꯥꯈꯜ ꯑꯆꯧꯕꯗꯨꯗ ꯂꯥꯛꯈꯤꯕ ꯃꯃꯥ ꯃꯆꯥ ꯃꯈꯣꯏ ꯑꯍꯨꯝ ꯑꯗꯨ ꯍꯧꯖꯤꯛꯇꯤ ꯈꯥ ꯄꯥꯎꯃꯩ ꯀꯌꯥ ꯁꯣꯝꯗ ꯑꯗꯨꯃꯛ ꯂꯥꯛꯈꯤꯕꯗꯨ ꯆꯤꯡꯈꯣꯡ ꯑꯗꯨꯃꯛ ꯌꯧꯁꯤꯜꯂꯛꯂꯝꯃꯤ ꯂꯨꯁꯤ ꯑꯗꯨꯗꯤ ꯊꯥꯖꯕꯒꯤ ꯋꯥꯡꯃꯗ ꯂꯩꯈ꯭ꯔꯦ ꯍꯧꯖꯤꯛ ꯌꯧꯁꯤꯜꯂꯛꯂꯤꯕ ꯆꯤꯡ ꯑꯁꯤꯁꯨ ꯏꯁꯨꯛ ꯍꯦꯛ ꯁꯨꯏ ꯃꯃꯥꯡꯒꯤ ꯃꯇꯝꯗ ꯑꯃꯥꯏꯕ ꯇꯣꯂꯦꯟꯒꯤ ꯃꯍꯥꯛꯅ ꯆꯠꯈꯤꯕ ꯆꯤꯡ ꯑꯗꯨꯒ ꯃꯁꯛ ꯃꯧꯁꯨ ꯑꯃꯠꯇ ꯍꯦꯛ ꯃꯥꯟꯅꯗꯦ ꯂꯨꯁꯤꯅ ꯃꯆꯥꯅꯤꯄꯥ ꯂꯩꯉꯝꯗꯕ ꯌꯦꯡꯅ ꯑꯁꯨꯝꯅ ꯍꯥꯏꯔꯝꯃꯤ ꯏꯕꯨꯡꯉꯣ ꯏꯃꯥ ꯊꯥꯖꯗ꯭ꯔꯦꯗ ꯀꯔꯝ ꯇꯧꯅꯕꯨ ꯆꯤꯡ ꯑꯁꯤꯗ ꯑꯃꯨꯛ ꯆꯪꯂꯨꯒꯗꯕꯅꯣ ꯂꯩꯐꯝ ꯇꯤꯟꯐꯝ ꯌꯥꯝꯅ ꯀꯟꯕ ꯆꯤꯡꯕꯨ ꯃꯥꯜꯂꯤ ꯑꯁꯤꯗꯤ ꯃꯁꯤꯗ ꯆꯪꯂꯔꯣꯏꯁꯤ ꯑꯩ ꯊꯥꯖꯗ꯭ꯔꯦ ꯏꯕꯨꯡꯉꯣ ꯃꯁꯤꯗ ꯆꯪꯕꯒꯤ ꯃꯍꯨꯠꯇ ꯑꯩꯈꯣꯏ ꯄꯥꯝꯕꯩ ꯑꯃꯠꯇ ꯂꯩꯇ꯭ꯔꯦ ꯏꯈꯨꯜ ꯁꯅꯥꯈꯨꯜꯒꯤ ꯃꯥꯏꯀꯩ ꯄꯥꯡꯕ ꯇꯥꯕꯅꯤ ꯃꯃꯥꯡꯒꯤ ꯃꯇꯝꯗ ꯅꯄꯥ ꯏꯕꯨꯡꯉꯣꯅ ꯃꯈꯨꯠꯇ ꯌꯥꯏꯈꯣꯔꯦ ꯃꯁꯤꯡꯖꯪ ꯄꯥꯏꯔꯒ ꯃꯥꯂꯦꯝ ꯇꯥꯏꯕꯪ ꯄꯥꯜ ꯑꯁꯤ ꯃꯁꯨꯡ ꯇꯔꯥ ꯊꯣꯛꯅ ꯊꯨꯒꯥꯏꯈꯤꯕꯗꯒꯤ ꯃꯐꯝ ꯃꯔꯥꯡ ꯈꯪꯗꯅ ꯇꯥꯌꯣꯟꯅꯈꯤꯕ ꯃꯌꯥꯝ ꯑꯗꯣ ꯃꯗꯨꯗ ꯇꯝꯌꯥꯊꯦꯜ ꯈꯨꯜ ꯑꯗꯨꯁꯨ ꯑꯗꯨꯃꯛ ꯑꯣꯜꯂꯝꯂꯒꯗꯕ ꯃꯥꯜꯂꯤ ꯃꯗꯨꯃꯛꯅ ꯏꯃꯥ ꯏꯆꯥꯅ ꯈꯥ ꯋꯥꯡꯁꯤꯡꯗꯨꯅ ꯆꯤꯡꯂꯣꯟ ꯀꯌꯥꯒꯤ ꯃꯈꯣꯡ ꯆꯠꯇꯨꯅ ꯌꯦꯡꯂꯤꯕꯁꯤ ꯑꯃꯠꯇ ꯑꯣꯏꯔꯝꯗ꯭ꯔꯤꯕꯁꯤꯅꯤ ꯏꯃꯥ ꯀꯔꯤ ꯇꯧꯁꯤꯒꯦ ꯏꯃꯥꯒꯤꯁꯨ ꯋꯥꯈꯜꯂꯣꯟ ꯑꯗꯨ ꯍꯥꯏꯕꯤꯌꯨ ꯊꯥꯔꯤꯛ ꯊꯥꯗꯣ ꯃꯁꯥꯗꯨ ꯇꯨꯐꯥꯛ ꯏꯆꯟ ꯆꯜꯂꯤ ꯂꯝ ꯑꯁꯤꯗ ꯂꯥꯛꯄꯅꯤ ꯑꯍꯜꯒꯤ ꯃꯇꯝꯒ ꯑꯣꯏꯕꯅꯤ ꯀꯌꯥ ꯊꯣꯏꯅ ꯃꯍꯥꯛ ꯃꯄꯥꯜ ꯏꯄꯥꯜꯒ ꯊꯣꯛꯇꯕꯅ ꯂꯝꯂꯛꯇ ꯂꯥꯛꯄꯗꯨꯒꯤ ꯃꯁꯥꯗꯨ ꯈꯤꯔꯨꯝ ꯇꯧꯔꯒ ꯅꯨꯡꯉꯥꯏꯇ꯭ꯔꯕꯅꯤ ꯆꯥꯎꯔꯕ ꯁꯟꯒꯔꯤꯒꯤ ꯄꯥꯈꯜ ꯃꯅꯨꯡ ꯑꯗꯨꯗ ꯀꯥꯆꯤꯟ ꯑꯗꯨ ꯇꯥꯁꯤꯜꯂꯒ ꯃꯁꯥꯗꯨ ꯐꯤ ꯏꯟꯖꯜꯂꯒ ꯂꯩꯔꯤ ꯂꯥꯏꯍꯪ ꯑꯃꯗꯨꯅ ꯃꯕꯣꯛꯀꯤ ꯃꯅꯥꯛꯇ ꯐꯝꯃꯤ ꯃꯈꯣꯏꯒꯤ ꯁꯟꯒꯔꯤꯗꯨꯒꯤ ꯄꯥꯈꯜ ꯃꯌꯥꯏ ꯑꯗꯨꯗ ꯂꯥꯔꯇꯦꯟ ꯊꯧꯃꯩ ꯑꯃꯁꯨꯡ ꯉꯥꯅ ꯊꯥꯔꯤ ꯊꯥꯔꯤꯛ ꯊꯥꯅ ꯃꯃꯧ ꯅꯨꯄꯤꯕꯨ ꯌꯦꯡꯅ ꯁꯨꯝꯅ ꯏꯕꯦꯝꯃ ꯃꯐꯝ ꯑꯁ꯭ꯋꯥꯏꯁꯤꯗ ꯀꯨꯏꯅ ꯂꯩꯊꯒꯨꯝꯁꯤ ꯅꯍꯥꯛꯅ ꯍꯥꯏꯒꯨꯝꯗꯅ ꯏꯃꯥꯁꯨ ꯏꯁꯥꯁꯤ ꯀꯌꯥ ꯅꯨꯡꯉꯥꯏꯇꯦ ꯃꯐꯝ ꯑꯁꯤꯗ ꯀꯔꯤꯒꯨꯝꯕ ꯈꯔꯗꯤ ꯂꯩꯕ ꯃꯥꯜꯂꯤ ꯅꯨꯡꯗꯥꯡ ꯑꯁꯤꯗꯤ ꯏꯃꯥ ꯌꯥꯝꯅ ꯄꯥꯅꯤꯡꯗꯦ ꯁꯟꯒꯔꯤ ꯑꯗꯨ ꯂꯦꯞꯂꯒ ꯆꯨꯞꯂꯤ ꯑꯗꯨ ꯄꯥꯏꯔꯒ ꯅꯣꯡꯄꯣꯛ ꯄꯥꯡꯃꯩ ꯀꯌꯥ ꯁꯣꯝꯗ ꯍꯥꯏꯔꯒ ꯆꯠꯂꯨ ꯆꯤꯡꯈꯣꯡ ꯑꯁꯤꯗ ꯑꯩꯈꯣꯏ ꯀꯨꯏꯅ ꯂꯩꯒꯨꯝꯁꯤꯀꯣ ꯑꯁꯨꯝꯅ ꯍꯥꯏꯕꯗꯒꯤ ꯂꯨꯁꯤꯅ ꯁꯟꯒꯤ ꯆꯨꯞꯂꯤ ꯑꯗꯨ ꯄꯥꯏꯔꯒ ꯅꯣꯡꯄꯣꯛ ꯄꯥꯡꯃꯩ ꯀꯌꯥ ꯁꯣꯝꯗ ꯍꯥꯏꯔꯛꯂꯤ ꯇꯞꯅ ꯆꯠꯂꯤ ꯁꯟ ꯑꯗꯨꯁꯨ ꯅꯨꯃꯤꯗꯥꯡꯒꯤ ꯃꯇꯝꯒ ꯑꯣꯏꯕꯅ ꯇꯞꯅ ꯆꯠꯂꯤ ꯁꯟ ꯑꯗꯨꯁꯨ ꯊꯥꯕꯜꯒꯤ ꯃꯉꯥꯜ ꯑꯗꯨꯅ ꯃꯈꯣꯏꯅ ꯃꯥꯗꯅ ꯆꯠꯂꯤꯕꯗꯣ ꯃꯃꯤꯠ ꯑꯗꯨꯅ ꯃꯌꯦꯛ ꯁꯦꯡꯅꯗꯤ ꯎꯗ꯭ꯔꯕꯅꯤ ꯂꯨꯁꯤꯅ ꯏꯃꯥ ꯂꯥꯔꯇꯦꯟ ꯊꯧꯃꯩ ꯑꯃ ꯌꯥꯎꯔꯤꯕꯁꯤ ꯃꯁꯤꯁꯨ ꯈꯜꯂꯒ ꯄꯥꯈꯜ ꯑꯁꯤꯒꯤ ꯃꯊꯛ ꯑꯁꯤꯗ ꯌꯥꯜꯂꯒꯦ ꯁꯟꯁꯤꯡ ꯑꯁꯤ ꯂꯝꯕꯤ ꯂꯤꯈꯨꯜꯁꯨ ꯈꯔ ꯈꯪꯅꯕ ꯑꯁꯨꯝꯅ ꯂꯨꯁꯤꯅ ꯂꯥꯔꯇꯦꯟ ꯊꯧꯃꯩ ꯑꯃ ꯃꯈꯣꯏꯒꯤ ꯄꯥꯈꯜ ꯑꯗꯨꯒꯤ ꯃꯀꯣꯛ ꯑꯗꯨꯗ ꯌꯥꯜꯂꯤ ꯑꯗꯨꯒ ꯃꯈꯣꯏ ꯇꯞꯂꯤ ꯅꯣꯡꯄꯣꯛ ꯄꯥꯡꯃꯩ ꯀꯌꯥ ꯁꯣꯝꯗ ꯆꯤꯡꯈꯣꯡ ꯑꯁꯤꯗꯒꯤ ꯂꯩꯊꯣꯔꯛꯂꯤ ꯃꯈꯣꯏꯒꯤ ꯃꯔꯥꯏꯕꯛ ꯐꯕ ꯑꯃꯅ ꯆꯤꯡꯈꯣꯡ ꯑꯁꯤꯗꯒꯤ ꯂꯩꯊꯣꯛꯄ ꯉꯝꯂꯤꯕꯅꯤ ꯆꯤꯡꯈꯣꯡ ꯑꯁꯤꯗ ꯉꯥꯏꯍꯥꯛ ꯃꯈꯣꯏꯅ ꯄꯟꯊꯕ ꯇꯥꯔꯕꯗꯤ ꯇꯥꯏꯕꯪ ꯃꯤꯑꯣꯏꯕꯒꯤ ꯃꯤꯅꯝ ꯇꯥꯕꯗ ꯆꯤꯡꯈꯣꯡ ꯑꯁꯤꯗ ꯂꯩꯔꯤꯕ ꯆꯥꯎꯔꯕ ꯂꯤꯟꯖꯥꯎ ꯀꯌꯥꯅ ꯊꯣꯔꯛꯂꯒ ꯃꯈꯣꯏꯁꯤꯡ ꯑꯁꯤ ꯎꯝꯂꯒ ꯁꯣꯏꯗꯅ ꯍꯥꯠꯈꯤꯗꯣꯔꯤꯕꯅꯤ ꯂꯥꯏꯔꯦꯜ ꯂꯤꯟꯖꯥꯎ ꯀꯌꯥꯒꯤ ꯂꯩꯐꯝ ꯑꯗꯨꯒꯨꯝꯂꯕ ꯆꯤꯡꯖꯥꯎ ꯑꯃꯒꯤ ꯃꯈꯣꯡꯗ ꯃꯈꯣꯏꯅ ꯍꯧꯖꯤꯛ ꯂꯥꯛꯈ꯭ꯔꯤꯕꯗꯣ ꯑꯗꯨꯕꯨ ꯆꯤꯡ ꯑꯁꯤꯗ ꯃꯤꯑꯣꯏꯕꯅ ꯐꯪꯉꯝꯗ꯭ꯔꯕ ꯑꯗꯨꯒꯨꯝꯂꯕ ꯃꯅꯤꯌꯥꯏ ꯑꯣꯏꯕ ꯀꯌꯥ ꯑꯃꯁꯨ ꯃꯐꯝ ꯑꯁꯤꯗ ꯂꯩꯔꯤꯕꯅꯤ ꯃꯁꯤꯕꯨ ꯁꯪꯂꯒ ꯂꯤꯟꯖꯥꯎ ꯀꯌꯥ ꯑꯃꯅ ꯂꯩꯔꯤꯕꯅꯤ ꯃꯈꯣꯏꯗꯣ ꯑꯗꯨꯃꯛ ꯅꯥꯊꯩꯔꯛꯄꯅ ꯍꯧꯖꯤꯛꯇꯤ ꯆꯤꯡꯈꯣꯡꯗꯨꯗꯒꯤ ꯅꯣꯡꯄꯣꯛ ꯄꯥꯡꯃꯩ ꯀꯌꯥ ꯁꯣꯝꯅ ꯐꯅ ꯁꯪꯂꯛꯏ ꯁꯟꯒꯔꯤ ꯄꯥꯈꯜ ꯃꯅꯨꯡ ꯑꯗꯨꯗ ꯂꯨꯁꯤꯗ ꯃꯃꯥꯏ ꯂꯩꯁꯤꯜꯂꯤ ꯑꯗꯨꯒ ꯃꯅꯦꯝ ꯊꯥꯔꯤꯛ ꯊꯥꯗ ꯋꯥꯍꯪ ꯑꯃꯨꯛ ꯍꯪꯂꯛꯂꯝꯃꯤ ꯏꯃꯥ ꯍꯧꯖꯤꯛ ꯑꯩꯈꯣꯏꯅ ꯆꯠꯀꯗꯕꯁꯤ ꯀꯗꯥꯏꯗꯅꯣ ꯇꯝꯌꯥꯊꯦꯜ ꯈꯨꯜꯒꯤ ꯈꯣꯡꯆꯠ ꯆꯠꯄ꯭ꯔꯥ ꯍꯥꯏꯕꯕꯨ ꯂꯝꯕꯤ ꯂꯝꯍꯥꯡ ꯑꯁꯤꯗ ꯂꯝꯁꯤ ꯁꯤꯕ ꯁꯣꯏꯗ꯭ꯔꯦ ꯏꯃꯥ ꯏꯆꯥ ꯑꯩꯈꯣꯏ ꯑꯍꯨꯝ ꯀꯔꯤ ꯇꯧꯒꯗꯕꯅꯣ ꯑꯩ ꯀꯣꯛꯄꯨ ꯉꯝꯂꯤ ꯊꯥꯔꯤꯛ ꯊꯥꯅ ꯃꯃꯤꯠꯇ ꯃꯄꯤꯔꯥ ꯆꯦꯜꯂꯒ ꯁꯨꯝꯅ ꯍꯥꯏꯔꯝꯃꯤ ꯏꯃꯥꯒꯤ ꯏꯕꯦꯝꯃ ꯂꯨꯁꯤ ꯍꯧꯖꯤꯛꯇꯤ ꯄꯥꯝꯕꯩ ꯑꯃꯠꯇ ꯂꯩꯔꯔꯣꯏ ꯅꯍꯥꯛꯀꯤ ꯑꯃꯠꯇ ꯉꯥꯏꯔꯕ ꯄꯥꯝꯕꯩ ꯍꯥꯏꯕꯕꯨ ꯃꯃꯥꯡꯒꯤ ꯃꯇꯝꯗ ꯅꯄꯨꯔꯣꯏꯕꯒꯤ ꯃꯇꯦꯡ ꯀꯌꯥ ꯄꯥꯡꯗꯨꯅ ꯂꯥꯛꯈꯤꯕ ꯅꯍꯥꯛ ꯅꯤꯡꯁꯤꯡꯂꯤꯕ꯭ꯔꯥ ꯈꯣꯌꯨꯝꯂꯥꯏ ꯑꯣꯏꯔꯕ ꯅꯣꯡꯁꯥꯕ ꯆꯤꯡꯂꯥꯏ ꯍꯥꯏꯕꯗꯣ ꯃꯗꯨ ꯅꯍꯥꯛꯅ ꯀꯧꯕ ꯃꯇꯝꯗ ꯁꯣꯏꯗꯅ ꯂꯥꯛꯀꯅꯤ
ꯅꯍꯥꯛꯀꯤ ꯅꯄꯨꯔꯣꯏꯕ ꯇꯣꯂꯦꯅ ꯀꯧꯕꯗꯁꯨ ꯑꯗꯨꯃꯛ ꯂꯥꯛꯄꯅꯤ ꯃꯍꯥꯛꯄꯨ ꯀꯧꯔꯦ ꯍꯥꯏꯔꯒꯅꯤ ꯂꯝꯕꯤ ꯂꯤꯈꯨꯟ ꯃꯥꯏꯀꯩ ꯑꯗꯨ ꯇꯥꯛꯍꯜꯂꯒ ꯇꯝꯌꯥꯊꯦꯜ ꯈꯨꯜꯒꯤ ꯃꯥꯏꯀꯩ ꯇꯝꯅ ꯆꯠꯀꯗꯕꯗꯨ ꯃꯉꯥꯏꯔꯤ ꯅꯠꯇ꯭ꯔꯕꯗꯤ ꯑꯩꯈꯣꯏꯒꯤ ꯂꯝꯕꯤ ꯂꯤꯈꯨꯜ ꯇꯥꯛꯄꯤꯒꯗꯕ ꯇꯥꯏꯕꯪ ꯀꯅꯥꯁꯨ ꯊꯣꯔꯛꯂꯔꯣꯏ ꯈꯣꯌꯨꯝ ꯂꯥꯏ ꯀꯅꯥꯅꯁꯨ ꯑꯩꯈꯣꯏꯒꯤ ꯃꯇꯦꯡ ꯄꯥꯡꯂꯔꯣꯏꯅꯦ ꯏꯕꯦꯝꯃ ꯂꯨꯁꯤ ꯑꯗꯨ ꯋꯥꯈꯜ ꯈꯪꯇꯥ ꯇꯥꯔꯛꯂꯝꯃꯤ ꯈꯪꯅꯤꯡ ꯅꯤꯡꯁꯤꯡꯉꯛꯑꯃꯤ ꯅꯣꯡꯁꯥꯕ ꯆꯤꯡꯂꯥꯏꯗꯣ ꯏꯃꯥꯅ ꯍꯥꯏꯕ ꯆꯨꯝꯃꯤꯗꯅ ꯏꯃꯥ ꯑꯗꯨꯕꯨ ꯍꯧꯖꯤꯛꯇꯤ ꯑꯍꯤꯡ ꯆꯕꯨꯛꯀꯤ ꯃꯇꯝꯅꯤꯅ ꯍꯌꯦꯡ ꯏꯅꯨꯡ ꯇꯩꯅ ꯉꯥꯟꯕꯗꯨ ꯉꯥꯏꯔꯁꯤ ꯏꯃꯥ ꯑꯗꯨꯒ ꯅꯣꯡꯁꯥꯕ ꯆꯤꯡꯂꯥꯏ ꯑꯗꯣ ꯅꯆꯥ ꯑꯩꯅ ꯀꯧꯖꯔꯒꯦ ꯆꯤꯡꯂꯥꯏ ꯃꯍꯥꯛꯀꯤ ꯃꯇꯦꯡ ꯂꯧꯔꯒ ꯇꯝꯌꯥꯊꯦꯜ ꯈꯨꯜꯒꯤ ꯃꯥꯏꯀꯩ ꯄꯥꯡꯗꯕ ꯌꯥꯗꯕꯅꯤ ꯏꯃꯥ ꯑꯩꯈꯣꯏꯅ ꯀꯔꯤꯒꯨꯝꯕ ꯁꯅꯥꯈꯨꯜꯗ ꯑꯃꯨꯛ ꯍꯟꯖꯤꯜꯂꯨꯕ ꯇꯥꯔꯕꯗꯤ ꯐꯠꯇ꯭ꯔꯕ ꯃꯤꯐꯠ ꯇꯐꯥꯔꯤꯒꯤ ꯊꯋꯥꯏ ꯃꯤꯔꯦꯜ ꯑꯗꯨꯅ ꯑꯃꯨꯛ ꯁꯅꯥꯈꯨꯜ ꯑꯗꯨꯗ ꯑꯃꯨꯛ ꯑꯣꯠꯄ ꯅꯩꯕ ꯀꯌా ꯑꯃꯁꯨ ꯇꯧꯔꯒꯅꯤ ꯑꯁꯨꯝꯅ ꯇꯧꯔꯁꯤ ꯍꯧꯖꯤꯛꯀꯤꯗꯤ ꯏꯃꯥ ꯃꯐꯝ ꯑꯁ꯭ꯋꯥꯏꯁꯤꯗ ꯁꯟꯒꯥꯔꯤ ꯑꯁꯤ ꯊꯥꯔꯒ ꯏꯔꯦꯟꯁꯤꯅ ꯏꯃꯥ ꯏꯆꯥ ꯄꯣꯊꯥꯔꯁꯤ ꯁꯟ ꯑꯁꯤꯁꯨ ꯌꯥꯝꯅ ꯋꯥꯔꯝꯂꯒꯅꯤ ꯍꯌꯦꯡ ꯏꯅꯨꯡ ꯇꯩꯅ ꯉꯥꯜꯂꯕ ꯀꯥꯟꯗ ꯏꯃꯥꯅ ꯍꯥꯏꯔꯤꯕ ꯊꯕꯛ ꯑꯗꯨ ꯇꯧꯔꯁꯤ ꯑꯁꯨꯝꯅ ꯍꯥꯏꯅꯔꯒ ꯂꯨꯁꯤꯅ ꯁꯟ ꯒꯥꯔꯤꯗꯨꯗꯒꯤ ꯀꯨꯝꯊꯔꯤ ꯑꯗꯨꯒ ꯃꯆꯥꯅꯤꯄꯥ ꯂꯥꯏꯉꯝꯒ ꯇꯧꯔꯒ ꯁꯟ ꯑꯅꯤ ꯑꯗꯨ ꯊꯥꯔꯤ ꯁꯟ ꯒꯥꯔꯤꯗꯨ ꯃꯐꯝ ꯆꯥꯅ ꯊꯝꯂꯒ ꯃꯅꯥꯛ ꯅꯛꯄ ꯑꯗꯨꯋꯥꯏꯗꯨꯗ ꯊꯧꯔꯤ ꯂꯤꯁꯪ ꯊꯥꯔꯒ ꯁꯟ ꯑꯅꯤ ꯑꯗꯨ ꯁꯖꯤꯛ ꯃꯄꯨꯛ ꯄꯦꯟ ꯄꯤꯖꯔꯝꯃꯤ ꯃꯇꯝꯗꯤ ꯑꯗꯨꯃꯛ ꯍꯧꯖꯤꯟꯈꯤ ꯑꯍꯤꯡ ꯆꯕꯨꯛꯀꯤ ꯃꯇꯝ ꯑꯗꯨꯁꯨ ꯑꯗꯨꯃꯛ ꯍꯧꯖꯤꯟꯈ꯭ꯔꯤ ꯍꯧꯖꯤꯛꯇꯤ ꯅꯣꯡꯉꯥꯜꯂꯝꯗꯥꯏꯒꯤ ꯃꯇꯝ ꯑꯗꯨ ꯌꯧꯁꯤꯜꯂꯛꯂꯝꯃꯤ ꯅꯥꯀꯜ ꯑꯃꯔꯣꯝꯗꯅ ꯇꯝꯌꯥꯊꯦꯜ ꯈꯨꯜꯗꯅꯤ ꯇꯝꯌꯥꯊꯦꯜ ꯈꯨꯜ ꯑꯁꯤꯗ ꯀꯝꯗꯧꯏ ꯀꯥꯔꯣꯡ ꯑꯗꯨꯗꯤ ꯑꯍꯤꯡ ꯆꯨꯞꯄꯗ ꯃꯍꯥꯛ ꯇꯨꯝꯕꯣꯏ ꯇꯨꯝꯗꯕꯣꯏ ꯇꯧꯔꯕꯅꯤ ꯍꯦꯛ ꯇꯨꯝꯊꯔꯨꯕ ꯃꯤꯀꯨꯞꯇ ꯃꯍꯥꯛꯀꯤ ꯃꯃꯥꯡ ꯑꯁꯤꯗ ꯃꯍꯥꯛꯀꯤ ꯁꯛꯇꯝ ꯆꯞ ꯃꯥꯟꯅꯕꯗꯣ ꯑꯗꯨꯅ ꯀꯔꯦꯝ ꯀꯊꯥꯏꯅꯕꯒꯤ ꯃꯑꯣꯡꯗ ꯑꯗꯨꯃꯛ ꯎꯠꯇꯨꯅ ꯂꯩꯔꯕꯅꯤ ꯀꯔꯝ ꯇꯧꯅ ꯃꯍꯥꯛ ꯑꯁꯤꯕꯨ ꯂꯣꯏꯁꯤꯟꯒꯗꯕꯅꯣ ꯁꯃꯨꯌꯨꯡ ꯌꯥꯒꯗꯕꯅꯣ ꯍꯥꯏꯕꯗꯣ ꯀꯥꯔꯣꯡꯁꯤ ꯈꯜꯂꯨꯔꯒ ꯋꯥꯈꯜ ꯑꯃꯗ ꯊꯣꯛꯂꯛꯇꯦ ꯐꯃꯥꯡ ꯑꯗꯨꯗ ꯐꯛ ꯑꯃ ꯊꯥꯔꯒ ꯃꯈꯣꯡ ꯁꯥꯡꯅ ꯇꯤꯡꯊꯣꯛꯂꯒ ꯐꯝꯃꯒ ꯂꯩꯔꯤ ꯋꯥꯈꯜꯗꯨꯗ ꯃꯍꯥꯛ ꯃꯣꯟ ꯃꯣꯟ ꯈꯜꯂꯤꯕꯅꯤ ꯃꯁꯤꯗꯁꯨ ꯑꯁꯨꯝꯅ ꯑꯃꯨꯛ ꯁꯣꯜꯂꯤ ꯌꯨꯝꯗꯒꯤ ꯃꯄꯥꯜ ꯊꯣꯛꯀꯅꯨ ꯍꯥꯏꯗꯨꯅꯕꯨꯗꯤ ꯇꯥꯛꯄꯤꯔꯤ ꯑꯗꯨꯕꯨ ꯀꯔꯤ ꯇꯧꯒꯗꯕꯅꯣ ꯈꯪꯗ꯭ꯔꯦꯗ ꯇꯧꯔꯤꯕꯁꯤ ꯑꯁꯨꯝꯅ ꯁꯨꯝ ꯂꯩꯕꯗꯤ ꯌꯥꯔꯣꯏꯗꯧꯔꯤ ꯈꯨꯜ ꯑꯁꯤꯒꯤ ꯈꯨꯜꯂꯥꯛꯄ ꯑꯃ ꯑꯣꯏꯅ ꯑꯩ ꯏꯁꯥꯃ ꯃꯇꯦꯡ ꯄꯥꯡꯗꯕ ꯌꯥꯗꯕꯅꯤ ꯈꯨꯟꯖꯥ ꯃꯤꯌꯥꯝꯒꯤ ꯃꯇꯦꯡ ꯂꯧꯔꯒ ꯑꯩꯕꯨ ꯊꯕꯛ ꯑꯁꯤꯕꯨ ꯄꯥꯡꯊꯣꯛꯄꯅ ꯐꯒꯗ꯭ꯔꯥ ꯅꯠꯇꯦ ꯃꯗꯨꯃꯗꯤ ꯂꯥꯟꯒꯅꯤ ꯑꯩꯕꯨ ꯍꯧꯖꯤꯛ ꯁꯤꯡꯅꯔꯤꯕ ꯈꯛꯇꯁꯤ ꯅꯠꯇꯅ ꯈꯨꯟꯖꯥ ꯃꯤꯌꯥꯝꯒꯤ ꯃꯐꯝꯗꯁꯨ ꯈꯣꯌꯨꯝ ꯂꯥꯏ ꯑꯣꯏꯕꯁꯤꯅ ꯑꯃꯨꯛ ꯁꯤꯡꯅꯈ꯭ꯔꯕꯗꯤ ꯑꯋꯥꯕ ꯄꯨꯝꯅꯃꯛ ꯇꯥꯔꯒꯅꯤ ꯃꯇꯥꯡ ꯇꯟꯖꯥ ꯑꯁꯤꯗ ꯑꯩꯒꯤ ꯃꯔꯨꯞ ꯂꯣꯏ ꯑꯣꯏꯔꯤꯕ ꯑꯃꯥꯏꯕ ꯇꯨꯂꯦꯟꯒꯤ ꯃꯇꯦꯡ ꯑꯃꯇꯪ ꯐꯪꯂꯕꯗꯤ ꯄꯨꯝꯅꯃꯛ ꯑꯁꯤ ꯑꯩꯅ ꯇꯔꯥꯏꯅ ꯃꯥꯌꯣꯛꯅꯕ ꯉꯝꯒꯗꯕꯅꯤꯗꯣ ꯑꯗꯨꯕꯨ ꯃꯍꯥꯛꯁꯨ ꯑꯩꯅ ꯃꯇꯦꯡ ꯄꯥꯡꯕꯤꯌꯨ ꯍꯥꯏꯗꯨꯅ ꯀꯧꯔꯨꯕꯁꯨ ꯌꯥꯔꯣꯏ ꯌꯥꯏ ꯇꯔꯦꯠ ꯃꯥꯡꯍꯟꯕꯒꯤ ꯈꯣꯡꯆꯠ ꯑꯃ ꯃꯍꯥꯛꯅ ꯀꯟꯅ ꯆꯠꯊꯔꯤꯕꯅꯤ ꯅꯣꯡꯃ ꯅꯠꯇ꯭ꯔꯒ ꯅꯣꯡꯃꯗꯤ ꯑꯩꯈꯣꯏꯒꯤ ꯇꯝꯌꯥꯊꯦꯜ ꯈꯨꯜ ꯑꯁꯤꯗ ꯃꯍꯥꯛ ꯁꯣꯏꯗꯅ ꯊꯨꯡꯂꯔꯒꯗꯕꯅꯤ ꯃꯇꯝ ꯑꯗꯨ ꯐꯥꯎꯕꯗꯤ ꯃꯍꯥꯛ ꯉꯥꯏꯔꯒꯦ ꯃꯍꯥꯛꯀꯤ ꯃꯇꯦꯡ ꯍꯧꯖꯤꯛꯇꯤ ꯅꯤꯔꯔꯣꯏꯒꯦ ꯑꯗꯨꯕꯨ ꯆꯩꯔꯛ ꯑꯁꯤꯗ ꯀꯌꯥꯝ ꯀꯨꯏꯅ ꯑꯩꯅ ꯑꯁꯨꯝꯅ ꯂꯩꯕ ꯉꯝꯒꯗꯕꯅꯣ ꯑꯩ ꯋꯥꯈꯜ ꯑꯃ ꯂꯥꯛꯂꯦ ꯑꯩꯅ ꯀꯕꯣꯀꯩꯒꯤ ꯂꯥꯡꯒꯣꯜ ꯑꯁꯤ ꯂꯧꯔꯒ ꯃꯍꯥꯛꯄꯨ ꯊꯣꯛꯂꯛꯎ ꯁꯥꯃꯨ ꯃꯌꯣꯡ ꯌꯥꯁꯤ ꯍꯥꯏꯗꯅ ꯀꯧꯊꯣꯔꯛꯂꯕꯗꯤ ꯃꯍꯥꯛ ꯁꯣꯏꯗꯅ ꯊꯣꯔꯛꯀꯅꯤ ꯃꯍꯥꯛꯅꯁꯨ ꯑꯩꯒꯤ ꯑꯁꯦꯡꯕ ꯇꯟꯖꯥ ꯉꯥꯏꯔꯒ ꯁꯥꯃꯨ ꯃꯌꯣꯡ ꯌꯥꯒꯤ ꯍꯥꯏꯗꯅ ꯉꯥꯏꯔꯒ ꯂꯩꯔꯤꯕꯅꯤ ꯑꯗꯨ ꯑꯣꯏꯕ ꯇꯥꯔꯕꯗꯤ ꯉꯁꯤ ꯅꯣꯡ ꯅꯤꯅꯤꯒꯤ ꯃꯇꯝ ꯑꯁꯤ ꯑꯩꯅ ꯂꯧꯔꯒ ꯏꯁꯥꯁꯤ ꯐꯖꯅ ꯇꯦꯛꯈꯠꯍꯜꯂꯒ ꯑꯗꯨꯒꯨꯝꯂꯕ ꯑꯩꯒꯤ ꯁꯛꯃꯥꯟꯅꯕꯗꯨꯒ ꯑꯩꯒ ꯂꯝꯕꯥꯅꯒꯗꯕꯅꯤ ꯃꯍꯥꯛꯇꯤ ꯑꯩꯒ ꯁꯛꯃꯥꯟꯅꯕ ꯈꯛꯇ ꯑꯣꯏꯔꯝꯒꯅꯤ ꯑꯩꯒꯤ ꯀꯕꯣꯀꯩꯒꯤ ꯂꯥꯡꯒꯣꯜ ꯑꯁꯤꯗ ꯃꯍꯥꯛ ꯀꯔꯤꯁꯨ ꯂꯧꯕ ꯉꯝꯂꯝꯂꯣꯏꯗꯅ ꯑꯩꯁꯤ ꯅꯍꯥꯟ ꯃꯈꯩ ꯃꯁꯤꯒꯤ ꯋꯥꯈꯜ ꯑꯁꯤ ꯈꯜꯂꯨꯕꯒ ꯇꯧꯔꯤ ꯏꯔꯥꯏ ꯂꯥꯏꯕ ꯄꯣꯠ ꯑꯁꯤꯕꯨ ꯈꯪꯒꯅꯤꯗꯅ ꯆꯥꯎꯔꯕ ꯁꯥ ꯃꯔꯛ ꯃꯤ ꯃꯔꯛ ꯇꯔꯥꯏꯅ ꯂꯥꯛꯆꯕ ꯉꯝꯕ ꯑꯃꯥꯏꯕ ꯀꯥꯔꯣꯡ ꯑꯩꯅꯤ ꯑꯃꯥꯏꯕ ꯂꯛꯇꯒꯤ ꯑꯊꯣꯏꯕ ꯑꯃꯥꯏꯕ ꯄꯨꯀꯣꯛꯅꯤ ꯍꯥꯏꯗꯅ ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛꯀꯤ ꯂꯣꯏꯅꯕꯤ ꯂꯥꯏꯔꯦꯝꯕꯤꯗꯨꯅ ꯑꯩꯉꯣꯟꯗ ꯑꯃꯥꯏꯕ ꯄꯨꯀꯣꯛꯀꯤ ꯃꯤꯡꯊꯣꯜ ꯐꯥꯎ ꯄꯤꯔꯕꯅꯤ ꯈꯪꯒꯅꯤꯗꯅ ꯑꯩꯒ ꯁꯛꯃꯥꯟꯅꯗꯨꯅ ꯑꯁꯦꯡꯕ ꯁꯛꯇꯝꯕꯨ ꯂꯣꯠꯇꯨꯅ ꯂꯩꯔꯤꯕ ꯁꯅꯥꯒꯤ ꯄꯨꯀꯩ ꯉꯥꯛ ꯈꯣꯌꯨꯝ ꯂꯥꯏ ꯍꯟꯗꯛꯀꯤ ꯅꯪꯒꯤ ꯑꯔꯣꯏꯕ ꯑꯣꯏꯔꯒꯗꯕꯅꯤ ꯅꯥꯟꯊꯣꯛꯄ ꯉꯝꯕ꯭ꯔꯥ ꯌꯦꯡꯖꯧ ꯑꯁꯨꯝꯅ ꯍꯥꯏꯔꯒ ꯀꯥꯔꯣꯡ ꯑꯗꯨ ꯃꯈ꯭ꯌꯥꯁꯤ ꯅꯣꯡꯉꯥꯜꯂꯝꯗꯥꯏ ꯃꯇꯝ ꯑꯁꯤꯗ ꯍꯧꯒꯠꯂꯦ ꯃꯁꯥ ꯃꯔꯨ ꯄꯨꯝꯕꯗꯨ ꯁꯦꯡꯗꯣꯛꯏ ꯑꯗꯨ ꯃꯍꯥꯛꯅ ꯃꯅꯤꯡ ꯑꯗꯣꯝꯗ ꯆꯪꯕ ꯃꯃꯥꯡ ꯑꯗꯣꯝꯗ ꯊꯣꯛꯂꯛꯄ ꯃꯇꯝ ꯑꯁꯤꯗ ꯃꯍꯥꯛꯀꯤ ꯇꯨꯡ ꯑꯗꯣꯝꯗ ꯅꯠꯇ꯭ꯔꯒꯅ ꯃꯍꯥꯛꯀꯤ ꯑꯀꯣꯏꯕꯁꯤꯗ ꯀꯅꯥꯒꯨꯝꯕ ꯑꯃꯅ ꯀꯣꯏꯁꯦꯟ ꯁꯦꯟꯅꯕꯒꯨꯝ ꯁꯥꯃꯤꯟꯗꯤ ꯃꯍꯥꯛꯀꯤ ꯃꯁꯥꯗ ꯑꯗꯨꯃꯛ ꯐꯪꯂꯤꯕꯅꯤ ꯀꯥꯔꯣꯡ ꯃꯁꯥꯃꯛꯅꯁꯨ ꯈꯪꯂꯤꯕꯅꯤ ꯃꯍꯥꯛ ꯑꯁꯤꯕꯨ ꯁꯦꯟꯅꯔꯒ ꯂꯩꯔꯤ ꯍꯥꯏꯕꯗꯣ ꯑꯗꯨ ꯃꯍꯥꯛꯁꯨ ꯇꯧꯒꯦ ꯌꯥꯎꯅ ꯇꯧꯗꯨꯅ ꯃꯈꯣꯏꯒꯤ ꯊꯣꯡꯒꯥꯜ ꯑꯗꯣꯝꯗ ꯅꯣꯡꯃ ꯃꯄꯨꯡ ꯐꯥꯅ ꯉꯥꯟꯗ꯭ꯔꯤꯉꯩ ꯃꯇꯝ ꯑꯁꯤꯗ ꯄꯔꯞ ꯊꯣꯔꯛꯂꯝꯃꯤ ꯇꯨꯡ ꯑꯗꯣꯝꯗ ꯍꯟꯅ ꯌꯦꯡꯂꯨꯗꯦ ꯃꯍꯥꯛꯀꯤ ꯇꯨꯡ ꯑꯗꯣꯝꯗ ꯀꯅꯥꯒꯨꯝꯕ ꯑꯃꯅ ꯏꯅꯔꯛꯄꯒꯤ ꯁꯥꯃꯤꯡꯗ ꯑꯗꯨꯃꯛ ꯐꯪꯉꯤ ꯃꯈꯣꯏꯒꯤ ꯊꯣꯡꯒꯥꯜ ꯑꯗꯨ ꯁꯛ ꯇꯤꯡꯅ ꯂꯦꯞꯄꯒ ꯂꯩ ꯁꯣꯔ ꯁꯥꯡꯅ ꯍꯣꯔꯤ ꯑꯁꯨꯝꯅ ꯇꯧꯔꯤꯉꯩ ꯆꯦꯔꯛꯇꯅꯤ ꯀꯅꯥꯒꯨꯝꯕ ꯄꯥꯡꯒꯜ ꯀꯜꯂꯕ ꯑꯃꯅ ꯃꯍꯥꯛꯀꯤ ꯇꯨꯡ ꯑꯗꯣꯝꯗꯒꯤ ꯃꯍꯥꯛꯀꯤ ꯂꯦꯡꯕꯥꯜ ꯑꯁꯤ ꯇꯥꯞ ꯄꯥꯏꯔꯒ ꯃꯁꯥꯁꯤ ꯁꯣꯔꯣ ꯂꯥꯛꯇꯨꯅ ꯆꯤꯡꯈꯤꯕꯅꯤ ꯀꯥꯔꯣꯡ ꯑꯗꯨ ꯃꯦꯟꯃꯥꯟ ꯇꯥꯗꯦ ꯊꯪꯅꯕ ꯃꯤꯀꯨꯞꯇ ꯃꯍꯥꯛ ꯑꯗꯨ ꯃꯪꯂꯦꯟ ꯑꯣꯏꯅ ꯂꯩꯕ ꯃꯐꯝ ꯑꯃꯗ ꯃꯁꯥꯗꯨ ꯋꯥꯈꯜ ꯈꯪꯇꯥ ꯇꯥꯔꯛꯂꯝꯃꯤ ꯑꯀꯣꯏꯕꯗꯨꯗ ꯐꯨꯛ ꯍꯧꯒꯠꯂꯒ ꯀꯣꯏꯌꯦꯡ ꯃꯍꯥꯛꯀꯤ ꯌꯦꯠ ꯊꯪꯕꯒꯤ ꯂꯦꯡꯕꯥꯜ ꯑꯗꯨꯗ ꯈꯨꯠꯂꯝ ꯆꯥꯎꯅ ꯇꯥꯔꯒ ꯂꯩꯔꯝꯃꯤ ꯈꯨꯠꯅ ꯀꯟꯅ ꯄꯥꯏꯁꯤꯟꯈꯤꯕꯒꯤ ꯂꯦꯡꯕꯥꯜ ꯑꯗꯨꯗ ꯃꯔꯝ ꯇꯥꯔꯒ ꯂꯩꯔꯤ ꯀꯥꯔꯣꯡ ꯑꯗꯨ ꯑꯉꯛꯄ ꯐꯪꯉꯤ ꯃꯤꯀꯨꯞ ꯑꯃꯈꯛꯇꯗ ꯀꯥꯟꯅꯕꯗ ꯃꯍꯥꯛ ꯇꯝꯌꯥꯊꯦꯜ ꯈꯨꯜꯗꯒꯤ
mafum asi de karana leiram libno khain han badam hangdo akoi bada sum yeng bada mafum asi tamya thel khulna ti hai bada mahang khangseram amai ba karong adu pantha bada wi sor sang holi akoi bada sum yeng na masa asi de samin phangli mana kong asi da kanagumba amagi konjel da masakti honna asugna hairaklan ai tamya thel khul gi khulak pa oiriba nasana amai bani haina pongthok sauthuk liba ngasi dinangi aroi ba oiragadaban ai asi kananu khanglabra nagi sakmana na aina lango langdai lodun leiramba tasing namak sanagi pukai da mungak liba khoyum lai do ihakni ngasi dinangi aroi ba oiragadaban aina nangi namang ngasi da thorak libasi atai karigi nati nang ngasibo aina parama tambigi haina thorak labai yengutu namang dai lairibasi urabra saktam oin hak thengna mamang makda song thorakli karong ure madu ure karong masapum namak tu sumai thak ni pani kaya da wang saw no akong nama isaw ba adugo mami nama kak panda masibo puka hinga liba khoyum lai dini khari thoi bata na badi ai aki ba pom na maximum on uthok ba ya ai su thona phana ni pa am oi na ma ka samoyong ya bata ai khoyum lai oi re kari ki aduk mathong hok thi bano na na tai bang yoi ba oi ba engon de kari ki singnari bano naril lai rabadi imang makta thoro sama pangal mayuk nagadamani nahang na amuk siangang mang na koyo lo libu kari gin hayo ngasigi namita koyum lai na ki aroi ba su oi re gadamani asum na karong na hariko pukai ngak libu koyum lai dun kaya ng minuk amanok laga karong da karing kathayan na asum na harik lami mamangi matamda nagpo ay na aroy ba o helam dai mi kupta amay ba tole na hay ba lak laga nang bukandi kiba natra hausik ti na haki aroy ba hay ba oy raga dami naki soning balay sonja hawro nga sige mi kup asida nagpo kanana kan mangamgi hay ba yeng ba ta bani amay ba tole ndo hausik ti kauro singkhong na mahak lai singlay kaya abo sinaduna amuk khana na ko kanbi na bagi namak na haki na nagtam na lak laway dami asum na hay raga saura ba pukay ngak libo koyum lai do pan chong silak dami matama sida karong supan thaba tawde akito zum thaduk lamdaga magi angang masuga marang turang bakabo ko edu olaga thalong na songsil ani yodu angakpani kaya gi matik hay sing na karong na oliba kabo ko edu lamba na riba shawro makhong aduna dup haidin kauthuri karong do fana sang na paithok na tasing na haira ba makoy na lairiba lamba siri taibang len nati ato patongan ba tarang marang maden makoy na hogsik laibasi sanagi pukai sibungang liba koyum la sina karong asibu tarang marangi malem tayong pal sida purak iba karong nga makoy nito ang agufan na lambani pukai nga liba koyum la sina su karong asibu ka nabagi lalong kaya silak lang adu handak ki karong ado singli mahakpang mamang ni matawgum mahak ado lambana di sien ramhang litok ra pukai sibu nga liba la sibu makukubom de sikpayaw mapay gana sikpayaw maki makut makong ado sikpayaw amuk to iba karong asina ang agufang na lambana pukai nga liba koyum la ado masidi mo nga matawri tayong miyoy ba oy mahang na koyum lai ako asuki matik laksa thina laksa khaira haina makyasi aduga maki sawra ba kutum madun aseng watan jayeng karong na songsil libutu da chang sai ba mad kutum madun sapu kan thabani karong da fana sangna pathu illai ma ide soro sing sitpani adu pambai lai ki mahak ado kuina dumang masa siwari haina yatang lek tharuda koyum lai mahang laksa ba hengat ki duribani karong da pan thaba daudi fallong na song thokani aduga maki masa mare la sap in kholak lami asaw khami mai hawrak le karong asisu isam samba amari nati koyum lai gum na mapangal khaliba angang masugi kabo ka gilangol law khraba ama oi khrabani nam hagad laksa batawdi angang ko fang lambana re batu songsin karong na su pukai sibunga ibu koyum lai sibu laksa khudum kaya selak nami mamai thangde pukai ngang liba koyum lai do masamu rup mut pung sok li koina do mak lanthing na batara badi mahak soi na karong i makuda mai thiragani khan min na kupada karong i manak tam sensil karong i masadu pair ka lak na muktang sigi aduga karong ado thangam kupta makoi thonggal aduda longkhrak long tar ga leirami maki manak ta kana sulrimdi phuk launa hawalai taibang miyo gi sakam olak le karong do samuru do lisari ba phirol sing do matat chegairi karong akoi budi kana sulai ba udi adu maki marai ba fa ba na masa si de kari su soklam de karong do anthak panida kaya da mi ki thi khrabano ai ga lamba na gi di haidna mahak ngamlaroi haibagi ingit khangbadagi ai bu thadok lamlaga sen khriba sibo anthak panida hoi dai matunga thengna badi ma hinglaga ingon gi sen mangam khigadra ma ki aroi ba haib do helaga bani asumna hariga karong ado tomin
ꯃꯈꯣꯏ ꯌꯨꯝ ꯁꯪꯒꯥꯏꯗꯨꯡ ꯑꯗꯨꯗ ꯆꯪꯉꯛꯏ ꯃꯇꯝꯗꯨ ꯑꯗꯨꯃꯛ ꯉꯁꯥꯏ ꯃꯍꯥꯛꯅ ꯃꯥꯡꯈꯤꯕ ꯃꯇꯝ ꯑꯗꯨꯃꯛꯇ ꯃꯍꯥꯛꯅ ꯍꯜꯂꯛꯂꯤꯕꯁꯤ ꯃꯇꯝ ꯄꯨꯡ ꯆꯥꯝꯃꯗ ꯀꯥꯟꯅꯗꯦ ꯏꯃꯨꯡ ꯑꯗꯣꯝꯗ ꯄꯔꯞ ꯄꯔꯞ ꯆꯪꯉꯛꯏ ꯃꯐꯤ ꯃꯔꯣꯜꯁꯤꯡ ꯑꯗꯨ ꯍꯣꯡꯗꯣꯛꯂꯒ ꯃꯍꯥꯛ ꯑꯗꯣ ꯃꯌꯥꯏ ꯀꯥꯗꯨꯗ ꯐꯝꯂꯒ ꯋꯥꯈꯜ ꯃꯣꯟ ꯃꯣꯟ ꯈꯜꯂꯒ ꯂꯩ ꯃꯇꯝꯗꯤ ꯑꯗꯨꯃꯛ ꯍꯧꯖꯤꯟꯈꯤ ꯅꯣꯡꯅ ꯃꯄꯨꯡ ꯐꯥꯅ ꯉꯥꯜꯂꯔꯤ ꯅꯣꯡꯅ ꯃꯄꯨꯡ ꯐꯥꯅ ꯉꯥꯜꯂꯕ ꯃꯇꯝ ꯑꯁꯤꯗ ꯉꯁꯤꯗꯤ ꯏꯊꯥ ꯍꯦꯛ ꯊꯥꯖꯗꯅ ꯆꯣꯊꯦꯒꯤ ꯃꯄꯥ ꯆꯣꯡꯄꯥ ꯑꯗꯣ ꯀꯥꯔꯣꯡꯒꯤ ꯃꯌꯨꯝ ꯑꯁꯤꯗ ꯂꯥꯛꯏ ꯆꯩꯁꯨ ꯑꯃ ꯀꯣꯛ ꯀꯣꯛ ꯁꯨꯔꯒ ꯑꯗꯨꯒ ꯖꯣꯔꯤ ꯃꯈꯥꯗꯨ ꯂꯦꯞꯂꯒ ꯃꯥꯏꯕ ꯀꯥꯔꯣꯡꯕꯨ ꯂꯥꯛꯂꯛꯇꯅ ꯀꯧꯔꯛꯂꯝꯃꯤ ꯏꯕꯨꯡꯉꯣ ꯀꯥꯔꯣꯡ ꯏꯕꯨꯡꯉꯣ ꯈꯨꯂꯥꯛꯄ ꯀꯥꯔꯣꯡ ꯂꯩꯕ꯭ꯔꯥ ꯂꯩꯔꯕꯗꯤ ꯑꯃꯨꯛꯇ ꯊꯣꯛꯂꯛꯎꯅꯦꯍꯦ ꯅꯪꯒꯤ ꯃꯥꯃ ꯆꯣꯡꯄꯥ ꯑꯩ ꯂꯥꯛꯂꯤꯅꯤ ꯏꯁꯥꯁꯤ ꯋꯥꯔꯦꯗ ꯃꯈꯣꯏꯅ ꯀꯥꯈꯠꯂꯨ ꯍꯥꯏꯗꯕꯁꯨ ꯀꯥꯈꯠꯂꯒ ꯐꯤꯗꯥ ꯊꯥꯔꯤꯕꯁꯤꯗꯤ ꯍꯦꯛꯇꯃꯛ ꯐꯝꯂꯒꯦ ꯄꯔꯞ ꯄꯔꯞ ꯆꯣꯡꯄꯥ ꯑꯗꯨ ꯀꯥꯈꯠꯂꯛꯏ ꯑꯗꯨꯒ ꯐꯤꯗꯥꯗꯨꯗ ꯐꯝꯗꯦꯡꯂꯒ ꯂꯩꯔꯦ ꯀꯥꯔꯣꯡ ꯑꯗꯨꯁꯨ ꯃꯌꯥꯏ ꯀꯥꯗꯨꯗ ꯃꯪꯂꯒ ꯂꯩꯔꯝꯕꯗꯣ ꯀꯅꯥꯒꯨꯝꯕ ꯑꯃ ꯂꯥꯛꯄꯒꯤ ꯃꯤꯋꯥ ꯈꯨꯝꯅꯤꯡꯈꯨꯜ ꯇꯥꯏ ꯍꯥꯏꯗꯨꯅ ꯊꯣꯛꯂꯛꯄꯅꯤ ꯆꯣꯡꯄꯥ ꯑꯣꯏꯔꯒ ꯂꯩꯔꯝꯃꯤ ꯅꯣꯡ ꯅꯤꯅꯤ ꯑꯁꯤꯗ ꯈꯨꯟꯖꯥ ꯑꯃꯠꯇ ꯃꯍꯥꯛꯀꯤ ꯃꯅꯥꯛꯁꯤꯗ ꯈꯨꯜꯂꯥꯛꯄꯅꯤ ꯍꯥꯏꯗꯨꯅ ꯂꯥꯛꯇꯦ ꯋꯥ ꯈꯟꯅꯕ ꯃꯃꯥꯡꯒꯤ ꯃꯇꯝꯗ ꯃꯍꯥꯛꯀꯤ ꯁꯛꯂꯣꯟ ꯂꯥꯡꯗꯨꯅ ꯂꯩꯔꯝꯕ ꯈꯨꯜꯂꯥꯛꯄꯗꯨꯅ ꯑꯁꯨꯛꯀꯤ ꯃꯇꯤꯛ ꯑꯁꯥꯎ ꯈꯪꯏ ꯃꯩꯍꯧꯈꯤꯗꯨꯅ ꯃꯤꯑꯣꯏ ꯑꯃꯠꯇ ꯂꯥꯛꯇꯅꯕꯒꯤꯗꯃꯛꯇ ꯃꯍꯥꯛꯅ ꯇꯧꯈꯤꯕꯗꯒꯤ ꯑꯃꯠꯇ ꯂꯥꯛꯇ꯭ꯔꯕꯅꯤ ꯆꯣꯡꯄꯥꯗꯨꯗ ꯃꯍꯥꯛꯅ ꯑꯁꯨꯝꯅꯕ ꯍꯪꯂꯝꯃꯤ ꯀꯥꯔꯣꯡꯅ ꯃꯥꯃ ꯉꯁꯤꯗꯤ ꯃꯥꯃꯅ ꯏꯊꯥ ꯍꯦꯛ ꯊꯥꯖꯗꯅ ꯂꯥꯛꯄꯤꯕꯁꯤꯕꯨ ꯀꯔꯤ ꯑꯋꯥꯕ ꯍꯥꯏꯅꯤꯡꯕ ꯂꯩꯕꯒꯤ ꯍꯦꯛꯇꯃꯛ ꯍꯥꯏꯕꯤꯌꯨ ꯆꯣꯡꯄꯥꯅ ꯅꯣꯛꯐꯦꯠ ꯇꯧꯔꯒ ꯀꯥꯔꯣꯡꯕꯨ ꯃꯨꯟꯅ ꯌꯦꯡꯖꯩ ꯑꯗꯨꯒ ꯏꯕꯨꯡꯉꯣ ꯑꯩꯅ ꯂꯥꯛꯂꯤꯕꯁꯤ ꯑꯇꯩ ꯀꯔꯤꯒꯤ ꯅꯠꯇꯦꯅꯤ ꯅꯪꯉꯣꯟꯗ ꯈꯨꯜ ꯑꯁꯤꯒꯤ ꯌꯥꯏꯐ ꯊꯧꯔꯥꯡ ꯈꯔ ꯄꯥꯏꯈꯠꯁꯤ ꯍꯥꯏꯗꯨꯅ ꯂꯥꯛꯂꯤ ꯈꯨꯜ ꯑꯁꯤꯒꯤ ꯑꯍꯜ ꯑꯣꯏꯔꯕ ꯑꯩꯉꯣꯟꯗꯒꯤ ꯍꯦꯟꯅ ꯑꯍꯜ ꯑꯣꯏꯁꯤꯟꯕ ꯀꯌా ꯑꯃꯁꯨ ꯂꯩꯔꯤꯕꯁꯤ ꯃꯈꯣꯏꯅ ꯅꯣꯡꯃꯇ ꯅꯪꯒ ꯇꯥꯟꯅꯔꯒ ꯑꯐꯕ ꯊꯕꯛ ꯑꯃꯠꯇꯁꯨ ꯇꯧꯔꯛꯇ꯭ꯔꯕꯁꯤꯗ ꯑꯩ ꯏꯁꯥꯁꯤ ꯌꯥꯝꯅ ꯋꯥꯅ ꯂꯥꯛꯂꯤꯕꯅꯤ ꯌꯦꯡꯉꯣ ꯏꯕꯨꯡꯉꯣ ꯑꯩꯈꯣꯏꯒꯤ ꯇꯝꯌꯥꯊꯦꯜ ꯈꯨꯜ ꯑꯁꯤ ꯍꯧꯖꯤꯛꯇꯤ ꯃꯃꯥꯡꯒꯤ ꯃꯇꯝꯗ ꯂꯩꯔꯝꯕ ꯃꯐꯝ ꯑꯗꯨꯗꯒꯤ ꯐꯖꯅ ꯍꯣꯡꯂꯕꯅꯤ ꯇꯣꯉꯥꯟ ꯇꯣꯉꯥꯟꯕ ꯁꯩꯡ ꯆꯥꯕ ꯁꯥ ꯀꯌꯥꯅ ꯂꯩꯔꯕ ꯃꯗꯨꯒꯤ ꯃꯐꯝꯗꯅ ꯑꯩꯈꯣꯏꯒꯤ ꯇꯝꯌꯥꯊꯦꯜ ꯈꯨꯜꯅ ꯍꯧꯖꯤꯛ ꯂꯩꯔꯤꯕꯁꯤ ꯅꯍꯥꯛ ꯇꯥꯗ꯭ꯔꯤꯕ꯭ꯔꯥ ꯑꯩꯈꯣꯏꯒꯤ ꯈꯨꯜ ꯈꯨꯟꯖꯤꯜ ꯑꯗꯣꯝꯗ ꯁꯩꯡ ꯆꯥꯕ ꯃꯁꯛ ꯈꯪꯗꯕ ꯁꯥ ꯀꯌా ꯑꯃꯁꯨ ꯉꯔꯥꯡ ꯑꯍꯤꯡꯒꯤ ꯃꯇꯝ ꯉꯁꯤ ꯅꯣꯡꯅꯤꯡꯒꯤ ꯃꯇꯝ ꯑꯁꯤꯗ ꯂꯥꯛꯂꯝꯃꯤ ꯍꯥꯏꯗꯨꯅ ꯋꯥꯅ ꯂꯥꯎꯅꯔꯤꯕꯁꯤ ꯂꯥꯡꯉ ꯃꯈꯣꯏꯒꯤ ꯃꯌꯨꯝ ꯑꯗꯣꯝꯗꯅꯤ ꯃꯁꯤꯅ ꯇꯥꯛꯄꯗꯤ ꯑꯩꯈꯣꯏꯒꯤ ꯇꯝꯌꯥꯊꯦꯜ ꯈꯨꯜ ꯑꯁꯤ ꯑꯀꯣꯏꯕꯗ ꯏꯀꯣꯏ ꯀꯣꯏꯗꯅ ꯁꯩꯡ ꯆꯥꯕ ꯁꯥ ꯀꯌꯥ ꯆꯪꯂꯒ ꯈꯨꯟꯖꯥ ꯃꯤꯌꯥꯝ ꯑꯁꯤꯗ ꯑꯋꯥꯕ ꯄꯤꯔꯒꯅꯤ ꯍꯥꯏꯗꯨꯅ ꯇꯥꯛꯄꯅꯤ ꯑꯗꯨꯅ ꯏꯕꯨꯡꯉꯣ ꯑꯩꯅ ꯂꯥꯛꯂꯤꯕꯁꯤ ꯑꯇꯩ ꯀꯔꯤꯒꯤ ꯅꯠꯇꯦ ꯈꯨꯜ ꯑꯁꯤꯒꯤ ꯑꯀꯣꯏꯕꯗ ꯑꯩꯈꯣꯏꯅ ꯋꯥꯡꯅ ꯎꯖꯥꯎ ꯀꯌꯥ ꯌꯥꯜꯂꯒ ꯐꯖꯅ ꯑꯩꯈꯣꯏꯅ ꯁꯝꯕꯜ ꯆꯤꯛꯅ ꯈꯥꯁꯤ ꯃꯗꯨ ꯑꯣꯏꯕ ꯇꯥꯔꯕꯗꯤ ꯁꯩꯡ ꯆꯥꯕ ꯁꯥ ꯑꯃꯇꯁꯨ ꯍꯦꯟꯖꯤꯜꯂꯛꯄ ꯆꯣꯡꯁꯤꯜꯂꯛꯄ ꯉꯝꯂꯔꯣꯏ ꯃꯁꯤ ꯍꯥꯏꯒꯦ ꯍꯥꯏꯗꯨꯅ ꯂꯥꯛꯄꯅꯤ ꯑꯍꯜꯒꯤ ꯃꯇꯝ ꯑꯣꯏꯔꯕꯁꯨ ꯑꯩ ꯄꯣꯠ ꯍꯥꯞꯄꯒ ꯈꯪꯗ꯭ꯔꯕꯅꯤꯅꯤ ꯏꯕꯨꯡꯉꯣ ꯅꯍꯥꯛꯁꯨ ꯈꯪꯂꯤꯕ ꯅꯠꯇ꯭ꯔꯣ ꯑꯩꯈꯣꯏꯒꯤ ꯇꯝꯌꯥꯊꯦꯜ ꯈꯨꯜ ꯑꯁꯤꯗ ꯂꯩꯔꯤꯕ ꯑꯉꯥꯡ ꯅꯨꯄꯤ ꯀꯌꯥ ꯑꯁꯤ ꯃꯃꯥꯡꯒꯤ ꯃꯇꯝꯗ ꯃꯃꯥꯡꯊꯛꯀꯤ ꯃꯇꯝꯗ ꯁꯥ ꯃꯔꯛ ꯃꯤ ꯃꯔꯛꯅ ꯅꯩꯔꯝꯕ ꯀꯌా ꯑꯃꯁꯨ ꯌꯥꯎꯏ ꯑꯗꯨꯒ ꯌꯥꯏ ꯇꯝꯅ ꯅꯩꯔꯝꯕ ꯀꯌా ꯑꯃꯁꯨ ꯌꯥꯎꯔꯕꯗꯤ ꯃꯁꯥ ꯑꯁꯤꯗ ꯑꯀꯤꯕꯒꯤ ꯃꯤꯍꯨꯜ ꯑꯗꯨꯗꯃꯛ ꯂꯣꯏꯅꯗꯨꯅ ꯂꯩꯔꯤ ꯍꯥꯏꯕꯁꯤ ꯅꯍꯥꯛ ꯀꯥꯎꯒꯅꯨꯀꯣ ꯏꯕꯨꯡꯉꯣ ꯅꯍꯥꯛꯅ ꯈꯨꯜ ꯑꯁꯤꯒꯤ ꯃꯁꯥ ꯃꯎ ꯐꯕ ꯅꯍꯥꯁꯤꯡ ꯑꯁꯤ ꯇꯥꯟꯅꯔꯒ ꯑꯩꯅ ꯍꯥꯏꯔꯤꯕ ꯊꯧꯗꯥꯡ ꯑꯁꯤꯕు ꯅꯍꯥꯛꯅ ꯑꯊꯨꯕ ꯃꯇꯝꯗ ꯄꯥꯡꯊꯣꯛꯍꯟꯅꯤꯡꯉꯤꯗꯣ ꯀꯥꯔꯣꯡ ꯑꯗꯨ ꯃꯉꯛ ꯅꯣꯝꯃꯤ ꯑꯗꯨꯒ ꯆꯣꯡꯄꯥꯕꯨ ꯌꯦꯡꯅ ꯑꯃꯨꯛ ꯑꯁꯨꯝꯅ ꯍꯥꯏꯔꯛꯂꯝꯃꯤ ꯃꯥꯃꯅ ꯍꯥꯏꯔꯤꯕꯗꯨ ꯌꯥꯝꯅ ꯐꯩ ꯃꯥꯃ ꯑꯩꯗꯤ ꯃꯗꯨꯒꯤ ꯋꯥꯈꯜꯕꯨ ꯑꯣꯏꯔꯨꯗꯦ ꯍꯟꯗꯛ ꯅꯣꯡꯅꯤꯡꯉꯤ ꯑꯁꯤ ꯑꯩꯒꯤ ꯌꯨꯝ ꯑꯁꯤꯗ ꯇꯥꯏꯕꯪ ꯀꯅꯥꯁꯨ ꯂꯥꯛꯄꯤꯔꯤ ꯑꯩꯕꯨ ꯅꯨꯡꯁꯤꯕꯤꯗ꯭ꯔꯕ ꯈꯪꯗꯦꯗ ꯆꯣꯡꯄꯥꯅ ꯅꯣꯛꯐꯦꯠ ꯇꯧꯔꯒ ꯏꯕꯨꯡꯉꯣ ꯅꯪꯅ ꯉꯁꯤ ꯅꯣꯡꯅꯤ ꯑꯁꯤꯒꯤ ꯃꯃꯥꯡꯗ ꯉꯥꯡꯈꯤ ꯁꯛꯈꯤꯕ ꯃꯌꯥꯝ ꯑꯗꯣ ꯃꯗꯨꯅ ꯈꯨꯟꯖꯥ ꯃꯤꯌꯥꯝꯒꯤ ꯊꯃꯣꯏꯗ ꯇꯥꯅ ꯊꯤꯟꯕꯒꯨꯝꯅ ꯑꯗꯨꯃꯛ ꯌꯨꯗꯨꯅ ꯂꯩꯈ꯭ꯔꯕꯅꯤ ꯑꯩꯉꯣꯟꯗꯁꯨ ꯄꯥꯎ ꯑꯗꯨ ꯌꯧꯔꯛꯏꯅꯤ ꯈꯨꯟꯖꯥ ꯃꯤꯌꯥꯝꯅ ꯍꯥꯏꯅꯔꯤꯕꯅꯤ ꯍꯟꯗꯛꯇꯤ ꯈꯨꯜꯂꯥꯛꯄ ꯀꯥꯔꯣꯡ ꯑꯁꯤ ꯃꯑꯣꯡ ꯃꯇꯧ ꯑꯃ ꯏꯇꯧ ꯇꯧꯏ ꯍꯥꯏꯗꯨꯅ ꯑꯩꯅ ꯄꯥꯎꯗꯣ ꯑꯃꯨꯛ ꯆꯦꯜꯂꯔꯒꯦ ꯍꯧꯖꯤꯛꯇꯤ ꯀꯥꯔꯣꯡ ꯑꯗꯨ ꯀꯩꯁꯨ ꯇꯧꯍꯧꯗ꯭ꯔꯤ ꯍꯥꯟꯅꯒ ꯃꯕꯨꯡ ꯃꯄꯥꯎ ꯑꯗꯨ ꯌꯥꯝꯅ ꯐꯥꯎꯔꯕꯅꯤ ꯍꯥꯏꯕꯅ ꯑꯗꯨꯒ ꯃꯔꯥꯏꯅ ꯂꯥꯛꯆꯔꯁꯤ ꯀꯔꯤꯃꯇ ꯋꯥꯔꯨꯅꯨ ꯁꯤ ꯁꯥꯁꯤꯗꯤ ꯑꯩ ꯆꯠꯂꯒꯦꯀꯣ ꯅꯪ ꯊꯕꯛ ꯑꯗꯣ ꯑꯊꯨꯕ ꯃꯇꯝꯗ ꯄꯥꯡꯊꯣꯛꯎ ꯑꯗꯨꯒ ꯃꯈꯥ ꯇꯥꯕꯗ ꯑꯐꯕ ꯊꯧꯗꯥꯡ ꯀꯌꯥꯁꯨ ꯑꯩꯒ ꯇꯥꯟꯅꯒꯗꯕ ꯀꯌꯥ ꯂꯩꯔꯤ ꯑꯩ ꯆꯠꯂꯤ ꯆꯣꯡꯄꯥ ꯑꯗꯨ ꯆꯩꯁꯨ ꯀꯣꯛ ꯀꯣꯛ ꯁꯨꯔꯒ ꯑꯗꯨꯃꯛ ꯆꯠꯈ꯭ꯔꯤ ꯀꯥꯔꯣꯡ ꯑꯗꯣ ꯆꯣꯡꯄꯥꯅ ꯆꯠꯈꯤꯕ ꯃꯥꯏꯀꯩ ꯑꯗꯣꯝꯗ ꯌꯦꯡꯂꯒ ꯂꯩꯍꯧꯏ ꯃꯇꯝ ꯑꯁꯤꯃꯛꯇꯗ ꯅꯥꯀꯜ ꯑꯁꯣꯝꯅ ꯀꯝꯗꯧꯔꯤ ꯃꯂꯤꯌꯥꯒꯤ ꯃꯌꯨꯝꯗꯅꯤ ꯃꯂꯤꯌꯥ ꯑꯗꯣ ꯉꯁꯥꯏ ꯅꯣꯡꯉꯥꯜꯂꯛꯄꯗꯒꯤ ꯃꯍꯧꯁꯥꯒꯨꯝ ꯃꯍꯥꯛꯅ ꯑꯉꯥꯎꯅ ꯐꯩꯅ ꯂꯩꯇ꯭ꯔꯤꯉꯩ ꯋꯥꯈꯜ ꯇꯥꯅ ꯂꯩꯔꯤꯉꯩ ꯃꯑꯣꯡꯗ ꯃꯁꯥ ꯑꯁꯤꯗ ꯊꯕꯛ ꯏꯪꯈꯥꯡ ꯀꯌꯥꯁꯨ ꯂꯣꯏꯁꯤꯟꯖꯔꯝꯃꯤ ꯋꯥꯗꯤ ꯉꯥꯡꯉꯤ ꯃꯈꯣꯏꯒꯤ ꯌꯨꯝ ꯑꯁꯤꯗ ꯂꯩꯔꯤꯕ ꯅꯨꯄꯤ 5-6 ꯑꯗꯨꯁꯨ ꯉꯁꯤꯗꯤ ꯃꯂꯤꯌꯥꯒꯤ ꯃꯑꯣꯡ ꯃꯇꯧꯁꯤꯗ ꯉꯛꯅꯔꯝꯃꯤ ꯊꯥꯏꯃꯤ ꯑꯗꯨꯁꯨ ꯃꯉꯥꯏꯔꯤ ꯃꯥꯏꯊꯣꯡ ꯑꯗꯨꯗ ꯍꯔꯥꯎ ꯃꯣꯟ ꯃꯤꯅꯣꯛ ꯑꯃ ꯅꯣꯛꯂꯒ ꯃꯁꯤꯗꯕꯨ ꯑꯁꯨꯝꯅ ꯁꯣꯟꯖꯔꯤ
ngasi di isa malia asi on thong na thaba inkhang ga phakreda khulak pa karong na khai khiba mapuchi suppa si kona gani ngau na faina lai gani hairi bado pung haira haiba oirang mani si ai gi sanupi malia asi hausit harak lab si dia ngasi di on thong na phakreda thaba inkhang sing asi mahang na bu loira dum tawi mahau sari ngang na ba ama nairega yum masida lai bani pi manga taru asina dumak sin mani Pareda hausiktia adoiba tarabadi ngasisi isa sin harauna bagi damakta karibu thong sige ai gi sanupi asiri nga thongwa yamna hauna sagan mani adoiba tarabadi ngasisi mahangna sana bagi damakta ngana ngoton khara yengudaba yaroi pareda de nga hanglukigi ibema nakhoi sanupi asiga masiling na leiramuko ai lemdai nga asawa mata laurukigi adu ngasiri en sang haung saga dabani ko hoi ini sapiruro ai khoi leng na leisaramgi ngasiri ai khoi su wakhal si yam nungai re maliyagi mong mata khonglok libasi masibu khallubada ai khoi su sa se leita bung khanglabani matang koini yumong ba iran yaida leita na leiba phangaktrabai khoi ase yumda halaga nungai na leiba phangjergani haidin khanjari bani thaimai na koi su taha gi nu hei amuk ta men ta gi si sale ai nga amuk ta leiru khigi awangi thena khoi degi asi hairega thaimi yedo makuta tare chap khara pairega nga leiba satkirami malia do thabai khang sing to lo silaga mangol da thari ba fak sang da fang nipi manga taru aduna nakal lama da fami aduga malia na nipi manga taru adu on silaga nungsi ba kholai khonda da sumna bu khairek ina ma khoi ine khoi ai sak on thong lam leda sak asibu aina sum thongjaw haibra natragan ina mokhoi ine khoina thonggi haibra amuk ta haibiu ngalinga sita thonghongda ba tausi ai pok siam na lami haiba nipi amana hairak lami ibiama ngasidi nangna adumak thongjaro nangi na khuto amuk ta tanggi haiba en sangsu on thongna hauraga dabani nama thaime yaduna nga lairugani haidna sakhrabani maliyana kari haiba ine imana nga leiba sakri haiba asinga sidi onthong na hauragani ai su nga ka to yamna thongning bani thongda basu kuiri nan ma khairi na khoina mun dana ai gi thaw sid na khoina do mak tawi bani nga sidi khut asi pe na nga do thonglagi na khoi kupi sian gi khangani adudi ine na ma khoi ai sak mai thagalu hi ko asi hairam liga malia do imung sakhuma dom da sangkhri sakhuma du da mahang na hat ko do sak mai do thagari sakhu mai hapkatkhri nagala marom na thaime yesu nga jaw ma khak yalaga harau ta yamna mahak ado thengna mi hum khude mak isa malia do ngau faring mahak asiri wakhal tana emungi thabain khang kaya sulo sil hori hai na tam legam hang na sumlai nipi mari manga adu mangola da nomi awai khum tawdun wari sanram asum tawna ngasigi nomi asida malia si mahuk saga mana do maki angau leina hawbudo pungpha pharabagum mami amari urani adu makha tabad karibu oirakadri ba khaibu khangdri nakala marom na kamdawli makhoi tamya thel khula simakda sonbi gi mayum sonbi ado nga sai nong ala padagi mahaki mapuro ibudu likhul thida ba yadi hai ku khallaga lairi makhoi sumang matola duda la to lamada lai angaw khubang mo khapi aduga seng khuwa mo ga khapaga mamang aduda usan maya langlaga mahang nongpok mai kai olaga mapu mahaki mafamda mapuro ibagi likhul hayu haidna mahang nijara mamangi matamda mapuroiba kama yeduna saurba pukri do song tharaga atopa taibang langola mada laukhrido mahaki khangjabanati mahangna fana nongpok olaga mapu mahaki mafamda thawni parai selabasu ari mata mahang nilikul phangmangam namdi mamita mapi ra selga makhong sana tingthokla kapsari matama simakta imung adomdagi masa pi sagara thonagla mamagi manakta sanglaga ningai ba tawrari masa nga pi sagadana mamada ima ai sak yamna lami sak thongalu la o karigino imana aina sak lami nga sadigi haibada thau sadri base imagi lai khoiram ga tabada ma khoiram ga lai sonbira imagi bungo karigino nahang asu yamna ningai ka libase nahaki pabado madugini aina lai khoiram libase nahaki paba halakani haidna aina ngai libase koiri anguna pa bungo do nungsidrabra nong mat suai ngonda paba sak uningi paba kadai sakre haib phauba hangri base masani papi sak adana ima aigi pabaga uningdi marak ama imana yumda laitabado aisi pabana kaya tathi tawoin tawi khangbra imagi mayumda aigi satna fana koina bu lairurabani adu ima lakle haibadigi lakle basini ibongna thindiram libasini aduna ima aigi pabagu nungside mahak halakrabasu kari sukaidi masagi masila do sonbina mensil adu mapi tana kaplega masani pad ko laga sakom tamna pusin kai sak thongkat nabagi damakta
nakala maromna na kamdori Lucia madi tarik tha masani palainga hausit nong na mafung phan ngala ba sumakhoido makeup thoraktri saur ba sangari adugi pakhal manung aduda makhoido makrok krok na khong ga tumga lai matama sida makhoigi sangari adugi lutol thak aduda saur ba kwak amakhak tongnaga kwak haidna lak tan khonglari kwak ayak pa khonchel adu tabada makhoi ahum adu khangpre khangna makeup thorakpani mapala dom dagi sangya mangala duna makhoi amai ri ibr mit khangsing sing lucy adu phuk hawali aduga makhoi pakhal manung adu thali ba larten thomai du muthali khangning sang tur mapal da thali ba pakhal adugi matola du yala ga leiba larten thomai shu muthatlaga manung adom na pusilaga tham adu mahakna amuka shuma pala dom de yengthuk lu matamda asuki matik phasiraba mafum amada makoi silagam agoi buda ngamtak tawba mafum kaya sulai sangban raman napi amadi upa kaya na pik thallare usek uya kaya na song phandna lak na sanari ba singado madu munghak lusi uzaru bada maya ka khayeni sangari ge pakal manung adom degi masani palai ngamadu phallong na song thrai aduga ima ai sen songna sanuruge ayamna sanuning hairamaga mamana khama yara khai asangba napi yamadi palpa kaya hori marak adu songsingri tarik thadu sumamit adu noirega tholpani ibema kaya da phajakrabanu yengoni mahok sagi angaka phangni het phajjaida mafam asidia ibema as onthopani ai khoina leiram liba sibo kadai waidibu oiriba sano nangbu mafam asibo mamangi matamdabu khangbra Lucina ima ay sunga sina ahan mani amuk ta sukhangri wari da phau batadri adu ima panthaba tawra roisi masina nakala mada laikre ai khoi tamya thel khula do athu matam de yauda ba ya da bani aduna ima ai nong saba singla adu kaungda ba tawgi khoyum laiga pangkha koye maha kawri isa iru sadeng laga phasina singtuk laga kawda ba ya roi fishing selaga aduna ima ai khoi gi sangari si thari ba sansinga sina sajik hano sari ba sigi manakta laite manana ising ahluba kayana pik na laire ba ko masida iru ising tam lagi aduga imaya si awang olaga nong saba singla adu kauraga ai khoi gi tamya thel khul gi lambi bo hangla sido asumna hariga lusiya do ising taru raba lairi ba kom jaw du chong tharaga iru ising tamdari adu ka khalagli masadu da fishing selaga mama ai nong pok olaga nong saba singla ibu kau horak lang he khoyum lai ga pangkak oiraba nong saba singlayo hausikti aina nahak ki mateng pamlak ledo aya sinahaka sana na tinariba amai ba tole na duki loina bi lusini aina ka sinahanga tarabati aina lariba mai kaya somtam na pairak lo nahaki mateng aina mathau tare hanjin lusi aduna makhol ani du khallaga phasina kawbani adubu khoyum laigi matik mayai sienba nong saba singlai mit na kupada mahaki na khong sida lusina kawrak libadu tai matu tu fanga du fat khatlun laga amuk tang hauna khong laga lusi khoine lei ma ke rom da nuksi ki mamang thana pai ga satri amai ba tolen su nong saba singlai na pai khri basida mahaki masada kari ko masingna ba amadi poklang nong saba singlai na sakhi basibu lamlen kadai wai de oi no ai ngon da kari su khaira ma takla ma tawri an thak pani ko ngahan ma khairi ai ngon da khairam taklam adu bunga sida khairam draba ai bunga mani ayu sida laglo sajik hana wadu khara poiraga singlai singa sige masinjak matha khara tamsi makhoi na mafuma swai sita masi leng na sari ba sajik hana singa sin makhoi masin kona ga damnati pungyam yam na swai khoi na foiru ga damnati laglo ni nangbo mani adu ayuk yenda angan du da sak lami haidung ohai wahi kya du sabun chari mayum da lairingi matamda sak sawd mabuk sawda hainari bani mani asi adu lamlak asid lai bata sak saw phangraba ohai wahi sawa sinadi kayam koina bu khanglu bani maya adu da kit namna kaya da hauna sari mo dolena du saning di haidna sadri bani sawa ya basari kegalakri fawu sabani mani puk sawdo masamo pomadasu ifa fagana bodi uri mahi marung khaktamak sarga lien basira makhoi ani makto hausiti singlai sindugi sajik hanu kaya adu foi na pijiram nakala maromdana kamdauri nong sab singlai nong sitima mang thadana pairak pana lusin mairu awang olaga kauri bado madugi manak tamna paisilaglei aduga lusigi manak ta laimai thakadu da taraga mai kai mari sungdai ni paldu onana hauna konlaga mahak adu tapna kun tharak lami lusigi manak mako adu non tharga lusida karino hairo kari mateng pambagi haina harik ai miroda lusina he koyum lai ka pangkak oiraba nong saba singlai kaubu ai na nahak ko kauri ba se atai gi nati ai ipuroi ba tole na dasu
ꯌꯥꯏ ꯇꯔꯦꯠ ꯃꯥꯡꯍꯟꯕꯒꯤ ꯈꯣꯡꯆꯠ ꯆꯠꯈꯤꯕꯗꯣ ꯁꯤꯔꯤꯕ꯭ꯔꯥ ꯆꯪꯂꯤꯕ꯭ꯔꯥ ꯍꯥꯏꯕꯁꯨ ꯈꯪꯗꯦ ꯅꯍꯥꯛꯀꯤ ꯃꯇꯦꯡ ꯂꯧꯔꯒ ꯈꯣꯡꯆꯠ ꯑꯗꯨꯗ ꯃꯇꯦꯡ ꯑꯣꯏꯅ ꯍꯥꯏꯕꯁꯨ ꯃꯍꯥꯛ ꯁꯤꯈꯥꯡ ꯈꯥꯡꯕ ꯃꯈꯩ ꯌꯥꯏ ꯇꯔꯦꯠ ꯃꯥꯡꯍꯟꯕꯗ ꯅꯍꯥꯛꯀꯤ ꯃꯇꯦꯡ ꯄꯥꯡꯕ ꯌꯥꯔꯣꯏ ꯍꯥꯏꯗꯨꯅ ꯍꯥꯏꯕꯗꯒꯤ ꯑꯩꯁꯨ ꯍꯥꯏꯖꯗ꯭ꯔꯕꯅꯤ ꯑꯩ ꯍꯧꯖꯤꯛ ꯑꯩꯈꯣꯏꯒꯤ ꯈꯨꯜ ꯑꯗꯨꯗ ꯂꯩꯕꯗ ꯈꯨꯗꯣꯡ ꯆꯥꯗꯕꯗꯒꯤ ꯇꯝꯌꯥꯊꯦꯜ ꯈꯨꯜꯒꯤ ꯃꯥꯏꯀꯩꯕꯨ ꯄꯥꯡꯂꯛꯄꯅꯤ ꯑꯩꯈꯣꯏꯒꯤ ꯇꯝꯌꯥꯊꯦꯜ ꯈꯨꯜ ꯑꯗꯨ ꯃꯥꯏꯀꯩ ꯀꯔꯣꯝꯗ ꯆꯠꯂꯒ ꯂꯩꯒꯗꯕꯅꯣ ꯍꯥꯏꯕꯗꯨ ꯅꯍꯥꯛꯅ ꯈꯔ ꯇꯥꯛꯄꯤꯌꯨ ꯑꯩꯈꯣꯏ ꯂꯝꯕꯤ ꯀꯪꯍꯧꯅꯔꯤ ꯅꯣꯡꯁꯥꯕ ꯁꯤꯡꯂꯥꯏꯗꯨ ꯅꯣꯛꯂꯛꯏ ꯑꯗꯨꯒ ꯂꯨꯁꯤꯕꯨ ꯌꯦꯡꯅ ꯑꯁꯨꯝꯅ ꯇꯥꯏꯕꯪ ꯃꯤꯔꯣꯜꯗ ꯍꯥꯏꯔꯛꯂꯝꯃꯤ ꯂꯨꯁꯤ ꯅꯍꯥꯛꯅ ꯀꯔꯤꯒꯤ ꯑꯗꯨꯛ ꯃꯤꯄꯥꯏ ꯆꯥꯎꯔꯤꯕꯅꯣ ꯅꯍꯥꯛꯀꯤ ꯂꯣꯏꯅꯕ ꯑꯃꯥꯏꯕ ꯇꯣꯂꯦꯟ ꯑꯗꯣ ꯑꯩꯒ ꯃꯍꯥꯛꯀ ꯂꯩꯃꯤꯟꯅꯩ ꯌꯥꯏ ꯇꯔꯦꯠ ꯃꯥꯡꯍꯟꯕꯒꯤ ꯈꯣꯡꯆꯠꯇ ꯃꯍꯥꯛ ꯑꯁꯤ ꯈꯨꯗꯣꯡꯊꯤꯕ ꯈꯔ ꯇꯥꯕꯗꯒꯤ ꯃꯍꯥꯛ ꯀꯧꯔꯣ ꯆꯤꯡꯈꯣꯡꯗ ꯍꯧꯖꯤꯛ ꯄꯜꯂꯒ ꯂꯩꯔꯤꯕꯅꯤ ꯉꯁꯤ ꯅꯣꯡ ꯅꯤꯅꯤꯒꯤ ꯃꯇꯨꯡ ꯑꯁꯤꯗ ꯌꯥꯏ ꯑꯍꯨꯝ ꯃꯥꯡꯍꯟꯒꯗꯕ ꯋꯥꯠꯂꯤ ꯑꯁꯤ ꯃꯁꯤꯕꯨ ꯃꯥꯡꯍꯟꯕꯒꯤ ꯈꯣꯡꯆꯠ ꯆꯠꯈ꯭ꯔꯒꯅꯤ ꯍꯥꯏꯔꯣ ꯅꯍꯥꯛꯅ ꯑꯄꯥꯝꯕꯗꯨ ꯍꯥꯏꯔꯣ ꯅꯍꯥꯛꯀꯤ ꯅꯄꯨꯔꯣꯏꯕꯒ ꯎꯅꯤꯡꯂꯕꯁꯨ ꯃꯤꯀꯨꯞ ꯑꯁꯤꯗ ꯅꯄꯨꯔꯣꯏꯕꯒꯤ ꯃꯅꯥꯛ ꯇꯝꯅ ꯄꯨꯔꯒ ꯅꯍꯥꯛꯄꯨ ꯎꯅꯍꯟꯒꯅꯤ ꯅꯍꯥꯛꯀꯤ ꯑꯄꯥꯝꯕꯗꯨ ꯍꯥꯏꯔꯣ ꯂꯨꯁꯤꯅ ꯀꯌꯥꯗ ꯅꯨꯡꯉꯥꯏꯔꯕ ꯏꯃꯥ ꯇꯥꯕ꯭ꯔꯥ ꯅꯣꯡꯁꯥꯕ ꯆꯤꯡꯂꯥꯏꯅ ꯍꯥꯏꯔꯤꯕꯁꯤ ꯇꯥꯕ꯭ꯔꯥ ꯏꯕꯦꯝꯃ ꯑꯩꯁꯨ ꯇꯥꯔꯤ ꯏꯁꯥ ꯇꯦꯛꯇ ꯀꯥꯏꯗꯅ ꯂꯩꯔꯤ ꯍꯥꯏ ꯇꯥꯕꯗ ꯑꯩꯗꯤ ꯍꯔꯥꯎꯕꯅ ꯄꯥꯟꯗꯣꯝ ꯂꯣꯝꯂꯤ ꯅꯆꯥꯅꯤꯄꯥ ꯂꯩꯉꯝ ꯑꯗꯨꯕꯨ ꯀꯗꯥꯏ ꯇꯥꯅ ꯆꯠꯈ꯭ꯔꯕꯅꯣ ꯃꯄꯥꯒꯤ ꯄꯥꯎ ꯑꯁꯤ ꯇꯥꯔꯕꯗꯤ ꯃꯍꯥꯛꯁꯨ ꯀꯌꯥꯒꯤ ꯃꯇꯤꯛ ꯍꯔꯥꯎꯖꯒꯗꯕꯅꯣ ꯂꯨꯁꯤꯅ ꯏꯃꯥ ꯃꯍꯥꯛ ꯆꯦꯟ ꯆꯣꯡꯗꯨꯅ ꯃꯐꯝ ꯑꯁ꯭ꯋꯥꯏꯗ ꯁꯥꯟꯅꯔꯝꯒꯅꯤ ꯅꯣꯡꯁꯥꯕ ꯆꯤꯡꯂꯥꯏ ꯍꯥꯏꯔꯣ ꯑꯩ ꯏꯄꯨꯔꯣꯏꯕꯕꯨꯗꯤ ꯌꯥꯝꯅ ꯎꯅꯤꯡꯉꯤ ꯑꯗꯨꯕꯨ ꯅꯣꯡꯁꯥꯕ ꯆꯤꯡꯂꯥꯏꯅ ꯑꯗꯨꯕꯨ ꯀꯩꯗꯧꯔꯕ ꯃꯗꯨ ꯐꯥꯎꯕꯗꯤ ꯑꯩꯅ ꯏꯅꯝ ꯑꯁꯤꯗ ꯅꯈꯣꯏꯕꯨ ꯇꯣꯡꯍꯜꯂꯒ ꯎꯅꯍꯟꯕ ꯉꯝꯒꯅꯤ ꯃꯍꯥꯛꯄꯨ ꯎꯅꯔꯕ ꯃꯤꯀꯨꯞꯇ ꯃꯐꯝ ꯑꯁꯤꯗ ꯑꯃꯨꯛ ꯊꯤꯜꯂꯛꯈꯤ ꯂꯨꯁꯤꯅ ꯃꯗꯨ ꯌꯥꯗꯦ ꯑꯩꯈꯣꯏꯅ ꯐꯅ ꯎꯅꯅꯤꯡꯂꯕꯁꯨ ꯌꯥꯏ ꯇꯔꯦꯠ ꯑꯁꯤ ꯃꯥꯡꯍꯟꯕ ꯂꯣꯏꯗ꯭ꯔꯤ ꯐꯥꯎꯕꯗꯤ ꯏꯃꯨꯡꯒꯤ ꯃꯤꯑꯣꯏ ꯑꯃꯠꯇ ꯎꯅꯕ ꯌꯥꯗꯦ ꯈꯨꯜꯗ ꯍꯜꯂꯛꯄ ꯌꯥꯗꯦ ꯍꯥꯏꯗꯨꯅꯁꯨ ꯇꯥꯛꯂꯝꯕꯅꯤ ꯑꯗꯨꯅ ꯃꯍꯥꯛ ꯑꯃꯨꯛ ꯍꯟꯅ ꯎꯅꯈꯤꯔꯣꯏ ꯑꯩꯈꯣꯏ ꯇꯝꯌꯥꯊꯦꯜ ꯈꯨꯜꯒꯤ ꯈꯣꯡꯆꯠ ꯑꯗꯨꯗ ꯅꯍꯥꯛꯅ ꯃꯇꯦꯡ ꯄꯥꯡꯕꯤꯔꯝꯃꯨ ꯑꯩꯈꯣꯏ ꯁꯨꯝꯊꯤꯡꯅ ꯆꯠꯂꯒꯦ ꯅꯣꯡꯁꯥꯕ ꯆꯤꯡꯂꯥꯏꯅ ꯑꯗꯨꯗꯤ ꯅꯈꯣꯏꯅ ꯇꯝꯌꯥꯊꯦꯜ ꯈꯨꯜ ꯑꯗꯨꯗ ꯂꯩꯔꯨꯕ ꯇꯥꯔꯕꯁꯨ ꯑꯃꯥꯏꯕ ꯇꯣꯂꯦꯟ ꯑꯁꯤꯗꯤ ꯌꯥꯏ ꯇꯔꯦꯠ ꯑꯁꯤ ꯃꯥꯡꯍꯟꯕ ꯂꯣꯏꯗ꯭ꯔꯤꯉꯩꯗ ꯇꯝꯌꯥꯊꯦꯜ ꯈꯨꯜꯗ ꯁꯣꯏꯗꯅ ꯂꯥꯛꯀꯅꯤ ꯃꯗꯨꯗ ꯊꯦꯡꯅꯔꯕꯗꯤ ꯈꯨꯗꯣꯡ ꯆꯥꯗꯕ ꯑꯣꯏꯔꯣꯏꯗ꯭ꯔꯥ ꯅꯈꯣꯏꯅ ꯍꯥꯏꯔꯤꯕ ꯋꯥꯁꯤ ꯑꯩ ꯋꯥꯈꯜ ꯑꯃ ꯇꯥꯕ ꯉꯝꯗ꯭ꯔꯤ ꯂꯨꯁꯤꯅ ꯑꯩꯈꯣꯏꯅ ꯇꯝꯌꯥꯊꯦꯜ ꯈꯨꯜ ꯑꯗꯨꯕꯨ ꯌꯧꯈ꯭ꯔꯕꯗꯤ ꯁꯣꯏꯗꯅꯃꯛꯀꯤ ꯌꯥꯔꯒꯅꯤꯗ ꯃꯍꯥꯛꯅ ꯍꯥꯏꯔꯝꯕ ꯋꯥꯔꯝ ꯈꯔ ꯂꯩ ꯑꯩꯈꯣꯏꯒꯤ ꯁꯅꯥꯈꯨꯜꯗ ꯍꯜꯂꯛꯇꯨꯅ ꯑꯩꯈꯣꯏꯒ ꯎꯅꯕ ꯌꯥꯗꯦ ꯍꯥꯏꯗꯨꯅ ꯍꯥꯏꯕꯅꯤ ꯑꯗꯨꯒ ꯃꯍꯥꯛꯅ ꯆꯠꯂꯤꯕ ꯈꯣꯡꯆꯠ ꯑꯗꯨꯗ ꯑꯩꯈꯣꯏꯅ ꯈꯣꯡꯎꯜ ꯂꯤꯔꯨꯒ ꯃꯍꯥꯛꯅ ꯎꯅꯕ ꯌꯥꯗꯦꯁꯨ ꯍꯥꯏꯕꯅꯤ ꯑꯗꯨꯕꯨ ꯇꯝꯌꯥꯊꯦꯜ ꯈꯨꯜꯗ ꯑꯩꯈꯣꯏꯅ ꯂꯩꯔꯨꯕ ꯇꯥꯔꯕꯗꯤ ꯀꯔꯤꯁꯨ ꯇꯧꯔꯣꯏ ꯃꯗꯨꯗ ꯃꯍꯥꯛꯅ ꯂꯥꯛꯂꯒ ꯁꯪꯃꯌꯨꯡ ꯌꯥꯕꯗꯤ ꯀꯔꯤꯁꯨ ꯇꯧꯔꯣꯏꯗ ꯑꯁꯨꯝꯅ ꯍꯥꯏꯕꯗꯒꯤ ꯅꯣꯡꯁꯥꯕ ꯆꯤꯡꯂꯥꯏꯅ ꯑꯔꯣꯏꯕ ꯑꯣꯏꯅ ꯇꯝꯌꯥꯊꯦꯜ ꯈꯨꯜ ꯆꯠꯄꯒꯤ ꯈꯣꯡꯆꯠ ꯑꯗꯨ ꯇꯥꯛꯂꯝꯂꯒ ꯃꯍꯥꯛꯁꯨ ꯑꯗꯨꯃꯛ ꯆꯨꯝꯇ꯭ꯔꯤꯡꯅ ꯆꯠꯈ꯭ꯔꯤ ꯑꯃꯥꯏꯕ ꯇꯣꯂꯦꯟꯒꯤ ꯃꯅꯥꯛ ꯇꯝꯈ꯭ꯔꯤ ꯂꯨꯁꯤꯅ ꯃꯃꯥ ꯊꯔꯤꯛ ꯊꯥꯔꯤ ꯌꯦꯡꯅ ꯏꯃꯥ ꯍꯧꯖꯤꯛ ꯍꯥꯏꯔꯝꯂꯤꯕꯗꯨ ꯏꯃꯥꯁꯨ ꯇꯥꯍꯧꯕ꯭ꯔꯥ ꯊꯔꯤꯛ ꯊꯥꯅ ꯇꯥꯍꯧꯏ ꯃꯐꯝ ꯑꯁꯤꯗꯒꯤ ꯑꯋꯥꯡ ꯃꯩꯔꯝ ꯑꯁꯣꯝꯗ ꯑꯗꯨꯃꯛ ꯆꯠꯀꯗꯕꯅꯤ ꯍꯥꯏꯕ ꯑꯗꯨꯒ ꯆꯥꯎꯔꯕ ꯆꯤꯡꯖꯥꯎ ꯑꯃꯈꯛ ꯂꯥꯜꯂꯒ ꯇꯝꯄꯥꯛꯀꯤ ꯂꯝꯗꯝ ꯁꯥꯡꯅ ꯂꯩꯔꯝꯒꯅꯤ ꯍꯥꯏꯕ ꯆꯌꯣꯜ ꯑꯃꯨꯛꯀꯤ ꯆꯥꯡꯗꯗꯤ ꯇꯝꯌꯥꯊꯦꯜ ꯈꯨꯜ ꯌꯧꯕ ꯆꯪꯒꯅꯤ ꯍꯥꯏꯗꯨꯅ ꯍꯥꯏꯔꯝꯂꯤꯕꯁꯤꯕꯨ ꯑꯩꯗꯤ ꯉꯛꯄꯅ ꯈꯝ ꯊꯦꯡꯈ꯭ꯔꯦ ꯑꯩꯈꯣꯏ ꯃꯥꯏ ꯆꯥꯕ ꯃꯐꯝ ꯑꯗꯨ ꯇꯝꯅ ꯍꯧꯖꯤꯛꯄꯨ ꯆꯠꯄ ꯉꯝꯒꯗꯣꯔꯤꯕ꯭ꯔꯥꯅꯤ ꯂꯨꯁꯤꯅ ꯏꯃꯥ ꯀꯔꯤꯁꯨ ꯄꯥꯈꯠꯄꯤꯒꯅꯨ ꯅꯃꯧ ꯅꯨꯄꯤ ꯑꯩꯍꯥꯛ ꯂꯩꯔꯤꯕꯁꯤꯗꯤ ꯑꯩꯅ ꯇꯝꯌꯥꯊꯦꯜ ꯈꯨꯜ ꯇꯝꯅ ꯏꯃꯥ ꯏꯆꯥ ꯄꯨꯝꯅꯃꯛ ꯑꯩꯈꯣই ꯌꯧꯅ ꯄꯨꯒꯗꯕꯅꯤ ꯁꯟꯁꯤꯡ ꯑꯁꯤꯁꯨ ꯉꯔꯥꯡ ꯅꯨꯃꯤꯗꯥꯡꯗꯒꯤ ꯃꯕꯨꯛ ꯄꯦꯟꯅ ꯆꯥꯕꯅꯤ ꯍꯧꯖꯤꯛꯇꯤ ꯃꯕꯨꯛ ꯑꯁꯤ ꯊꯟꯄꯣꯛꯄꯨ ꯇꯧꯔꯝꯂꯒꯅꯤ ꯏꯃꯥ ꯑꯗꯨꯗꯤ ꯄꯟꯊꯕ ꯇꯧꯔꯔꯣꯏꯁꯤ ꯃꯐꯝ ꯑꯁꯤꯗ ꯑꯩꯈꯣꯏꯅ ꯆꯥꯅ ꯊꯛꯅꯕꯗꯨ ꯈꯔ ꯆꯥꯔꯒ ꯑꯋꯥꯡ ꯃꯩꯔꯝ ꯑꯁꯣꯝꯗ ꯆꯨꯝꯇ꯭ꯔꯤꯡꯅ ꯆꯠꯂꯒ ꯆꯤꯡꯖꯥꯎ ꯑꯗꯨ ꯂꯥꯜꯂꯒ ꯇꯝꯄꯥꯛꯀꯤ ꯂꯝꯗꯝ ꯀꯌꯥ ꯂꯥꯜꯂꯒ ꯇꯝꯌꯥꯊꯦꯜ ꯈꯨꯜꯒꯤ ꯃꯥꯏꯀꯩꯕꯨ ꯄꯥꯡꯂꯁꯤꯗꯣ ꯏꯃꯥ ꯏꯕꯦꯝꯃ ꯑꯗꯨꯗꯤ ꯐꯔꯦ ꯅꯍꯥꯛꯅ ꯄꯨꯝꯅꯃꯛꯁꯦ ꯃꯃꯥꯁꯤꯡꯅ ꯁꯪꯃꯌꯨꯡ ꯌꯥꯎ ꯅꯆꯥꯄꯤ ꯁꯛ ꯑꯁꯤꯒꯤ ꯃꯇꯦꯡ ꯂꯧꯒꯅꯨꯀꯣ ꯅꯆꯥꯅꯤꯄꯥ ꯂꯥꯏꯉꯝ ꯑꯗꯨ ꯀꯧꯔꯣ ꯍꯧꯖꯤꯛ ꯇꯔꯥ ꯆꯤꯟꯗꯝꯂꯒ ꯈꯣꯡꯆꯠ ꯑꯁꯤꯒꯤ ꯃꯥꯏꯀꯩ ꯇꯝꯈ꯭ꯔꯁꯤ ꯂꯨꯁꯤꯅ ꯃꯈꯨꯠ ꯑꯗꯣ ꯀꯣꯟꯁꯤꯜꯂꯒ ꯃꯆꯥꯅꯤꯄꯥ ꯂꯥꯏꯉꯝꯕꯨ ꯇꯥꯅꯕ ꯀꯣꯏꯔꯥꯎ ꯀꯧꯕꯅꯤ ꯑꯗꯨꯕꯨ ꯍꯟꯖꯤꯟ ꯀꯧꯔꯕꯁꯨ ꯂꯥꯏꯉꯝ ꯑꯗꯨ ꯈꯨꯝꯂꯛꯄ ꯀꯧꯕ ꯂꯩꯇꯦ ꯇꯥꯕ ꯁꯨꯡꯂꯩ ꯂꯩꯇꯦ ꯂꯨꯁꯤ ꯑꯗꯨ ꯄꯥꯈꯠꯄ ꯑꯃ ꯌꯥꯎꯔꯤ ꯊꯔꯤꯛ ꯊꯥꯗꯨꯁꯨ ꯃꯉꯥꯏꯔꯤ ꯃꯁꯨ ꯑꯗꯨꯕꯨ ꯈꯨꯗꯣꯡꯊꯤꯕ ꯇꯥꯔꯝꯂꯒ ꯍꯥꯏꯗꯅ ꯏꯕꯦꯝꯃ ꯆꯂꯣ ꯃꯍꯥꯛꯅ ꯉꯁꯥꯏ ꯆꯦꯟꯈ꯭ꯔꯦ ꯃꯥꯏꯀꯩ ꯑꯗꯣꯝꯗ ꯅꯍꯥꯛꯁꯨ ꯍꯥꯏꯐꯦꯠ ꯆꯦꯜꯂꯒ ꯀꯔꯤ ꯂꯩꯔꯤꯕꯒꯦ ꯈꯨꯗꯣꯡꯊꯤꯕꯕꯨ ꯇꯥꯔꯤꯕ꯭ꯔꯥ ꯍꯥꯏꯕꯗꯨ ꯌꯦꯡꯕ ꯆꯠꯂꯣ ꯂꯝꯂꯛꯁꯤꯗ ꯂꯤꯟ ꯀꯥꯡ ꯁꯥ ꯀꯩ ꯃꯦꯟꯃꯥꯟ ꯇꯥꯗꯕꯁꯤꯗ ꯃꯍꯥꯛꯅ ꯆꯦꯟ ꯆꯣꯡꯕ ꯁꯥꯟꯅꯔꯤꯕꯗꯨꯕꯨ ꯀꯔꯤꯅꯣ ꯑꯩꯗꯤ ꯏꯁꯥꯁꯤ ꯂꯩꯇꯥꯕ ꯉꯝꯗ꯭ꯔꯤ ꯂꯨꯁꯤꯗꯨ ꯄꯥꯈꯜ ꯃꯅꯨꯡ ꯑꯗꯨꯗꯒꯤ ꯊꯣꯔꯛꯂꯦ ꯑꯗꯨꯒ ꯃꯆꯥꯅꯤꯄꯥ ꯂꯥꯏꯉꯝꯅ ꯉꯁꯥꯏ ꯆꯦꯟ ꯆꯣꯡꯗꯨꯅ ꯁꯥꯟꯅꯈꯤꯕ ꯃꯐꯝ ꯑꯗꯨ ꯇꯝꯅ ꯃꯆꯥꯅꯤꯄꯥ ꯀꯧꯗꯨꯅ ꯆꯦꯜꯂꯛꯂꯝꯃꯤ